ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯋꯥꯟ ꯅꯦꯁꯟ, ꯋꯥꯟ ꯏꯂꯦꯛꯁꯟ ꯃꯣꯗꯤ ꯀꯦꯕꯤꯅꯦꯠꯅ ꯑꯌꯥꯕ ꯄꯤꯈ꯭ꯔꯦ꯫ ꯂꯣꯛ ꯁꯚꯥ ꯑꯃꯗꯤ ꯑꯦꯁꯦꯝꯕ꯭ꯂꯤ ꯏꯂꯦꯛꯁꯟ ꯃꯇꯝ ꯑꯃꯠꯇꯗ ꯄꯥꯡꯊꯣꯛꯀꯗꯧꯔꯤ꯫ ꯂꯩꯕꯥꯛ ꯑꯁꯤꯒꯤ ꯍꯥꯟꯅꯒꯤ ꯄ꯭ꯔꯁꯤꯗꯦꯟꯠ ꯔꯥꯝꯅꯥꯊ ꯀꯣꯕꯤꯟꯗꯅ ꯂꯨꯆꯤꯡꯕ ꯑꯋꯥꯡꯕ ꯊꯥꯛꯀꯤ ꯀꯃꯤꯇꯤꯅ ꯋꯥꯟ ꯅꯦꯁꯟ, ꯋꯥꯟ ꯏꯂꯦꯛꯁꯟꯒ ꯃꯔꯤ ꯂꯩꯅꯅ ꯄꯤꯈꯠꯂꯛꯄ ꯔꯤꯄꯣꯔꯠ ꯃꯣꯗꯤ ꯀꯦꯕꯤꯅꯦꯠꯅ ꯉꯁꯤ ꯑꯌꯥꯕ ꯄꯤꯈ꯭ꯔꯦ꯫ ꯑꯦꯖꯦꯟꯁꯤꯒꯤ ꯄꯥꯎꯅ ꯍꯥꯏ, ꯂꯩꯕꯥꯛ ꯑꯁꯤꯒꯤ ꯑꯣꯏꯅ ꯂꯣꯛ ꯁꯚꯥ ꯃꯤꯈꯜ ꯑꯃꯁꯨꯡ ꯁ꯭ꯇꯦꯠꯀꯤ ꯖꯦꯅꯔꯦꯜ ꯑꯦꯁꯦꯝꯕ꯭ꯂꯤ ꯃꯤꯈꯜ ꯑꯄꯤꯕ ꯃꯇꯝ ꯑꯃꯈꯛꯇꯗ ꯄꯥꯡꯊꯣꯛꯅꯕ ꯍꯥꯟꯅꯒꯤ ꯄ꯭ꯔꯁꯤꯗꯦꯟꯠ ꯔꯥꯝꯅꯥꯊ ꯀꯣꯕꯤꯟꯗꯅ ꯂꯨꯆꯤꯡꯕ ꯑꯋꯥꯡꯕ ꯊꯥꯛꯀꯤ ꯀꯃꯤꯇꯤꯅ ꯔꯤꯀꯃꯦꯟ ꯄꯤꯔꯛꯈꯤꯕ ꯔꯤꯄꯣꯔꯠ ꯑꯃ ꯉꯁꯤ ꯌꯨꯅꯤꯌꯟ ꯀꯦꯕꯤꯅꯦꯠꯅ ꯑꯌꯥꯕ ꯄꯤꯈꯤꯕꯅꯤ꯫ ꯀꯃꯤꯇꯤꯒꯤ ꯔꯤꯄꯣꯔꯠ ꯑꯗꯨ ꯍꯟꯗꯛ ꯆꯍꯤꯒꯤ ꯃꯥꯔꯆ ꯊꯥꯗ ꯄꯤꯈꯠꯂꯛꯈꯤꯕꯅꯤ꯫ ꯋꯥꯟ ꯅꯦꯁꯟ, ꯋꯥꯟ ꯏꯂꯦꯛꯁꯟꯒꯤ ꯆꯦꯅꯥ 18,626 ꯄꯥꯟꯕ ꯑꯋꯥꯡꯕ ꯊꯥꯛꯀꯤ ꯀꯃꯤꯇꯤꯒꯤ ꯔꯤꯄꯣꯔꯠ ꯑꯗꯨ ꯆꯍꯤ ꯑꯁꯤꯒꯤ ꯃꯥꯔꯆ ꯊꯥꯗ ꯄ꯭ꯔꯁꯤꯗꯦꯟꯠ ꯗ꯭ꯔꯧꯄꯗꯤ ꯃꯨꯔꯃꯨꯗ ꯄꯤꯈꯠꯂꯛꯈꯤꯕꯅꯤ꯫ ꯔꯤꯄꯣꯔꯠ ꯑꯗꯨꯒꯤ ꯃꯇꯥꯡꯗ ꯔꯤꯄꯣꯔꯠ ꯑꯗꯨꯒꯤ ꯃꯇꯨꯡ ꯏꯟꯅ, ꯋꯥꯟ ꯅꯦꯁꯟ, ꯋꯥꯟ ꯏꯂꯦꯛꯁꯟꯒꯤ ꯃꯇꯥꯡꯗ ꯄꯣꯂꯤꯇꯤꯀꯦꯜ ꯄꯥꯔꯇꯤ 47 ꯃꯈꯣꯏ ꯃꯈꯣꯏꯒꯤ ꯃꯠ ꯄꯤꯔꯛꯄꯒ ꯂꯣꯏꯅꯅ ꯄꯣꯂꯤꯇꯤꯀꯦꯜ ꯄꯥꯔꯇꯤ 32ꯅ ꯃꯇꯝ ꯑꯃꯠꯇꯗ ꯃꯤꯈꯜ ꯄꯥꯡꯊꯣꯛꯄꯒꯤ ꯑꯌꯥꯕ ꯐꯣꯡꯗꯣꯔꯛꯈꯤ꯫ ꯂꯣꯏꯅꯅ ꯅ꯭ꯌꯨꯁꯄꯦꯄꯔꯗ ꯅꯣꯇꯤꯁ ꯍꯥꯞꯇꯨꯅ ꯂꯩꯕꯥꯛ ꯑꯁꯤꯒꯤ ꯃꯤꯌꯥꯝ ꯃꯈꯣꯏꯒꯤ ꯃꯠ ꯄꯤꯔꯛꯅꯕ ꯈꯪꯍꯟꯕꯗ ꯃꯤꯑꯣꯏ 21,558ꯅ ꯃꯈꯣꯏ ꯃꯈꯣꯏꯒꯤ ꯃꯠ ꯄꯤꯔꯛꯄꯒ ꯂꯣꯏꯅꯅ ꯆꯥꯗ 80ꯅ ꯋꯥꯟ ꯅꯦꯁꯟ, ꯋꯥꯟ ꯏꯂꯦꯛꯁꯟꯗ ꯑꯄꯥꯝꯕ ꯊꯝꯂꯛꯈꯤ꯫ ꯂꯩꯕꯥꯛ ꯑꯁꯤꯗ ꯀꯨꯝꯖꯥ 1951ꯗꯒꯤ 1967 ꯐꯥꯎꯕ ꯂꯣꯛ ꯁꯚꯥ ꯑꯃꯁꯨꯡ ꯑꯦꯁꯦꯝꯕ꯭ꯂꯤ ꯃꯤꯈꯜ ꯃꯇꯝ ꯑꯃꯠꯇꯗ ꯄꯥꯡꯊꯣꯛꯂꯝꯈꯤ꯫ ꯔꯥꯝꯅꯥꯊ ꯀꯣꯕꯤꯟꯗꯅ ꯂꯨꯆꯤꯡꯕ ꯍꯥꯏ ꯂꯦꯚꯦꯜ ꯀꯃꯤꯇꯤꯒꯤ ꯔꯤꯀꯃꯦꯟꯗꯦꯁꯟ ꯑꯗꯨꯗ ꯋꯥꯟ ꯅꯦꯁꯟ, ꯋꯥꯟ ꯏꯂꯦꯛꯁꯟ ꯑꯁꯤ ꯂꯩꯕꯥꯛ ꯑꯁꯤꯗ ꯐꯦꯖ ꯑꯅꯤꯗ ꯏꯝꯄ꯭ꯂꯤꯃꯦꯟꯠ ꯇꯧꯅꯕ ꯌꯥꯎꯔꯤ꯫ ꯑꯍꯥꯟꯕ ꯐꯦꯖꯅ ꯂꯣꯛ ꯁꯚꯥ ꯑꯃꯁꯨꯡ ꯑꯦꯁꯦꯝꯕ꯭ꯂꯤ ꯏꯂꯦꯛꯁꯟ ꯃꯇꯝ ꯑꯃꯠꯇꯗ ꯄꯥꯡꯊꯣꯛꯄ, ꯑꯅꯤꯁꯨꯕ ꯐꯦꯖꯇ ꯖꯦꯅꯔꯦꯜ ꯏꯂꯦꯛꯁꯟ ꯄꯥꯡꯊꯣꯛꯈ꯭ꯔꯕ ꯅꯨꯃꯤꯠ 100ꯅꯤꯒꯤ ꯃꯅꯨꯡꯗ ꯂꯣꯀꯦꯜ ꯕꯣꯗꯤꯒꯤ, ꯄꯟꯆꯥꯌꯠ ꯑꯃꯁꯨꯡ ꯃ꯭ꯌꯨꯅꯤꯁꯤꯄꯥꯂꯤꯇꯤꯒꯤ ꯃꯤꯈꯜ ꯄꯥꯡꯊꯣꯛꯄꯅꯤ꯫ ꯃꯤꯈꯜ ꯈꯨꯗꯤꯡꯃꯛꯀꯤ ꯑꯣꯏꯅ ꯀꯃꯟ ꯏꯂꯦꯛꯇꯣꯔꯦꯜ ꯔꯣꯜ ꯑꯣꯏꯒꯅꯤ꯫ ꯏꯝꯄ꯭ꯂꯤꯃꯦꯟꯇꯦꯁꯟ ꯒ꯭ꯔꯨꯞ ꯑꯃ ꯂꯤꯡꯈꯠꯅꯕꯁꯨ ꯔꯤꯀꯃꯦꯟꯗꯦꯁꯟ ꯑꯗꯨꯗ ꯄꯜꯂꯤ꯫ ꯃꯃꯥꯡ ꯆꯍꯤ 2023ꯒꯤ ꯁꯦꯞꯇꯦꯝꯕꯔ 2ꯗ ꯂꯤꯡꯈꯠꯈꯤꯕ ꯍꯥꯟꯅꯒꯤ ꯄ꯭ꯔꯁꯤꯗꯦꯟꯠ ꯔꯥꯝꯅꯥꯊ ꯀꯣꯕꯤꯟꯗꯅ ꯂꯨꯆꯤꯡꯕ ꯀꯃꯤꯇꯤ ꯑꯗꯨꯅ ꯍꯥꯟꯅꯒꯤ ꯂꯩꯕꯥꯛ ꯑꯁꯤꯒꯤ ꯆꯤꯐ ꯖꯁꯇꯤꯁ ꯑꯣꯏꯔꯝꯕ ꯃꯤꯑꯣꯏ ꯃꯉꯥ, ꯃꯔꯨꯑꯣꯏꯕ ꯍꯥꯏ ꯀꯣꯔꯠꯁꯤꯡꯒꯤ ꯍꯥꯟꯅꯒꯤ ꯆꯤꯐ ꯖꯁꯇꯤꯁ 12 ꯑꯃꯁꯨꯡ ꯍꯥꯟꯅꯒꯤ ꯆꯤꯐ ꯏꯂꯦꯛꯁꯟ ꯀꯃꯤꯁꯅꯔ ꯃꯔꯤ ꯌꯥꯎꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯤꯌꯔ ꯂꯧꯗꯨꯅ ꯉꯁꯤ ꯐꯝꯈꯤꯕ ꯌꯨꯅꯤꯌꯟ ꯀꯦꯕꯤꯅꯦꯠ ꯃꯤꯐꯝꯅ ꯂꯧꯈꯤꯕ ꯑꯇꯩ ꯃꯔꯨꯑꯣꯏꯕ ꯋꯥꯐꯝꯁꯤꯡꯗꯤ ꯀꯨꯝꯖꯥ 2028 ꯐꯥꯎꯕꯗ ꯄ꯭ꯂꯥꯅꯦꯠ ꯚꯦꯅꯁꯇ ꯈꯣꯡꯗꯥꯒꯗꯕ ꯁ꯭ꯄꯦꯁ ꯀ꯭ꯔꯥꯐ ꯑꯃ Indian Space and Research Organisationꯅ develop ꯇꯧꯕ, ꯑꯗꯨꯒ ꯃꯤꯁꯟ ꯑꯁꯤꯒꯤꯗꯃꯛ ꯁꯦꯟꯇꯔꯅ ꯂꯨꯄꯥ ꯀꯔꯣꯔ 1,236 ꯏꯌꯔꯃꯥꯔꯛ ꯇꯧꯗꯨꯅ ꯊꯝꯕꯒ ꯂꯣꯏꯅꯅ ꯂꯨꯄꯥ ꯀꯔꯣꯔ 828 ꯁ꯭ꯄꯦꯁ ꯀ꯭ꯔꯥꯐ ꯁꯥꯕꯗ ꯁꯤꯖꯤꯟꯅꯒꯗꯕꯅꯤ꯫ ꯃꯈꯥ ꯇꯥꯔꯛꯄ ꯄꯥꯎꯗ, BJP Manipur ꯄ꯭ꯔꯗꯦꯁꯅ ꯌꯨꯅꯤꯌꯟ ꯍꯣꯝ ꯃꯤꯅꯤꯁꯇꯔ ꯑꯃꯤꯠ ꯁꯥꯍꯕꯨ ꯊꯥꯒꯠꯈ꯭ꯔꯦ꯫ ꯅꯨꯃꯤꯠ 100ꯅꯤꯒꯤ ꯃꯅꯨꯡꯗ NDA ꯂꯩꯉꯥꯛꯅ ꯄꯥꯏꯈꯠꯄ ꯊꯧꯁꯤꯜ ꯊꯧꯔꯥꯡꯁꯤꯡꯒꯤ ꯃꯅꯨꯡ ꯆꯟꯅ ꯃꯅꯤꯄꯨꯔꯒꯤꯗꯃꯛ ꯄꯥꯏꯈꯠꯂꯤꯕ ꯊꯧꯁꯤꯜꯁꯤꯡꯒꯤ ꯃꯇꯥꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕ ꯋꯥꯐꯝ BJP Manipur ꯄ꯭ꯔꯗꯦꯁꯅ ꯊꯥꯒꯠꯄ ꯐꯣꯡꯗꯣꯔꯛꯂꯤ꯫ ꯅꯤꯇ꯭ꯌꯥꯏꯄꯥꯠ ꯆꯨꯊꯦꯛꯇ ꯂꯩꯕ BJPꯒꯤ ꯊꯝꯕꯥꯜ ꯁꯪꯂꯦꯟꯗ ꯄꯥꯎꯃꯤꯁꯤꯡꯒ ꯎꯅꯕ ꯑꯃꯗ BJP Manipur ꯄ꯭ꯔꯗꯦꯁꯀꯤ ꯖꯦꯅꯦꯔꯦꯜ ꯁꯦꯀ꯭ꯔꯦꯇꯔꯤ P ꯄ꯭ꯔꯦꯃꯥꯅꯟꯗꯅ ꯐꯣꯡꯗꯣꯛꯈꯤꯕꯗ, BJPꯅ ꯂꯨꯆꯤꯡꯕ NDA ꯂꯩꯉꯥꯛꯀꯤ ꯑꯍꯨꯝꯁꯨꯕ ꯇꯥꯔꯝꯒꯤ ꯑꯣꯏꯅ ꯅꯨꯃꯤꯠ 100ꯅꯤꯒꯤ ꯃꯅꯨꯡꯗ ꯄꯥꯏꯈꯠꯄ ꯊꯕꯛ ꯊꯧꯔꯝꯁꯤꯡ ꯂꯥꯎꯊꯣꯛꯄꯗ ꯌꯨꯅꯤꯌꯟ ꯍꯣꯝ ꯃꯤꯅꯤꯁꯇꯔꯅ ꯉꯔꯥꯡ ꯃꯅꯤꯄꯨꯔꯒꯤꯗꯃꯛ ꯐꯣꯡꯗꯣꯛꯈꯤꯕ ꯋꯥꯐꯝ ꯑꯗꯨꯒꯤꯗꯃꯛ ꯑꯐꯕ ꯈꯣꯡꯊꯥꯡꯅꯤ꯫ ꯌꯨꯅꯤꯌꯟ ꯍꯣꯝ ꯃꯤꯅꯤꯁꯇꯔꯒꯤ ꯋꯥꯔꯣꯜ ꯑꯗꯨꯗ ꯃꯅꯤꯄꯨꯔꯒꯤ ꯏꯔꯥꯡ ꯑꯁꯤ ꯏꯟꯗꯣ ꯃ꯭ꯌꯥꯟꯃꯥꯔ ꯉꯝꯈꯩ ꯁꯝꯕꯜ ꯈꯥꯗꯕꯗꯒꯤ ꯑꯣꯏꯔꯛꯄꯅꯤ ꯍꯥꯏꯕ ꯈꯪꯕꯗꯒꯤ ꯀꯤꯂꯣꯃꯤꯇꯔ 30 ꯁꯝꯕꯜ ꯈꯥꯔꯕ ꯃꯇꯨꯡ ꯂꯦꯝꯍꯧꯔꯤꯕ ꯉꯝꯈꯩꯒꯤ ꯁꯔꯨꯛꯁꯤꯡꯁꯨ ꯁꯝꯕꯜ ꯈꯥꯅꯕ ꯁꯦꯡꯁꯟ ꯇꯧꯔꯦ ꯍꯥꯏꯕ ꯋꯥꯐꯝ ꯌꯥꯎꯔꯤ꯫ ꯃꯁꯤꯗ ꯅꯠꯇꯅ ꯃꯤꯌꯥꯝꯒꯤ ꯑꯄꯥꯝꯕ ꯃꯇꯨꯡ ꯏꯟꯅ ꯉꯝꯈꯩ ꯉꯥꯛꯄꯒꯤ ꯊꯕꯛ ꯑꯁꯤ ꯍꯥꯟꯅ ꯂꯩꯔꯤꯕ ꯁꯦꯟꯇ꯭ꯔꯦꯜ ꯐꯣꯔꯁꯁꯤꯡꯒꯤ ꯃꯊꯛꯇ ꯑꯍꯦꯟꯕ CRPF ꯄꯔꯁꯅꯦꯜꯁꯤꯡ ꯗꯤꯄ꯭ꯂꯣꯏ ꯇꯧꯅꯕ ꯊꯕꯛ ꯂꯧꯈꯠꯂꯦ꯫ ꯐ꯭ꯔꯤ ꯃꯨꯚꯃꯦꯟꯠ ꯔꯤꯖꯤꯝ ꯂꯧꯊꯣꯛꯈꯤꯕꯅ ꯚꯤꯁꯥ ꯌꯥꯎꯗ꯭ꯔꯕꯗꯤ ꯏꯟꯗꯣ ꯃ꯭ꯌꯥꯟꯃꯥꯔ ꯕꯣꯔꯗꯔ ꯄꯔꯤꯡꯗ ꯍꯥꯟꯅꯒꯨꯝꯅ ꯆꯪꯊꯣꯛ ꯆꯪꯁꯤꯟ ꯌꯥꯔꯝꯕꯗꯨ ꯌꯥꯔꯔꯣꯏ ꯍꯥꯏꯕ ꯋꯥꯐꯝꯁꯤꯡ ꯌꯥꯎꯔꯤꯕ ꯑꯁꯤꯃꯛ ꯃꯅꯤꯄꯨꯔ ꯃꯤꯌꯥꯝꯒꯤ ꯑꯣꯏꯅ ꯑꯆꯧꯕ ꯃꯥꯏ ꯄꯥꯛꯄ ꯑꯃꯅꯤ꯫ ꯂꯝꯗꯝ ꯑꯁꯤꯒꯤ ꯃꯤꯌꯥꯝꯗ ꯑꯍꯣꯡꯕ ꯃꯃꯜꯗ ꯅꯣꯡꯃꯗ ꯆꯪꯗꯕ ꯌꯥꯗ꯭ꯔꯕ ꯄꯣꯠꯂꯝꯁꯤꯡ ꯐꯪꯍꯟꯅꯕ ꯀꯦꯟꯇꯤꯟ ꯍꯥꯡꯗꯣꯛꯄꯒꯤ ꯑꯌꯥꯕ ꯄꯤꯔꯛꯄ ꯑꯁꯤꯅ ꯃꯤꯌꯥꯝꯅ ꯊꯦꯡꯅꯔꯤꯕ ꯑꯋꯥꯕ ꯈꯔ ꯃꯈꯩꯗꯤ ꯀꯣꯛꯍꯟꯕ ꯉꯝꯂꯒꯅꯤ ꯊꯥꯖꯩ꯫ ꯃꯅꯤꯄꯨꯔ ꯂꯩꯉꯥꯛꯅꯁꯨ ꯁ꯭ꯇꯦꯠ ꯑꯁꯤꯒꯤ ꯑꯣꯏꯔꯤꯕ ꯐꯤꯕꯝ ꯑꯁꯤ ꯌꯦꯡꯗꯨꯅ ꯇꯣꯉꯥꯟ ꯇꯣꯉꯥꯟꯕ ꯃꯐꯝ 28ꯗ ꯐꯤꯌꯔ ꯄ꯭ꯔꯥꯏꯁ ꯁꯣꯞ ꯍꯥꯡꯗꯣꯛꯅꯕ ꯊꯕꯛ ꯂꯧꯈꯠꯂꯛꯄ ꯑꯁꯤꯃꯛ ꯃꯤꯌꯥꯝꯒꯤ ꯑꯆꯧꯕ ꯌꯥꯏꯐ ꯊꯧꯁꯤꯜ ꯑꯃꯅꯤ ꯍꯥꯏꯅꯁꯨ ꯃꯍꯥꯛꯅ ꯊꯥꯒꯠꯄ ꯐꯣꯡꯗꯣꯛꯈꯤ꯫ ꯃꯈꯥ ꯇꯥꯔꯛꯄ ꯄꯥꯎꯗ ꯃꯅꯤꯄꯨꯔꯗ ꯃ꯭ꯌꯥꯟꯃꯥꯔꯔꯣꯝꯗꯒꯤ ꯀꯨꯀꯤ ꯃꯤꯂꯤꯇꯦꯟꯠ 900 ꯔꯣꯝ ꯆꯪꯁꯤꯟꯈ꯭ꯔꯦ ꯍꯥꯏꯕ ꯑꯣꯔꯗꯔꯒꯤ ꯃꯇꯥꯡꯗ ꯑꯆꯨꯝ ꯑꯔꯥꯟ ꯃꯤꯌꯥꯝꯗ ꯈꯪꯍꯟꯒꯗꯕꯅꯤ, ꯗꯦꯕꯗꯠꯇ꯫ ꯗ꯭ꯔꯣꯟ ꯕꯣꯝꯕꯤꯡ, ꯄ꯭ꯔꯣꯖꯦꯛꯇꯥꯏꯜ ꯑꯃꯁꯨꯡ ꯃꯤꯁꯥꯏꯜ ꯀꯔꯝꯅ ꯁꯤꯖꯤꯟꯅꯒꯅꯤ ꯑꯃꯗꯤ ꯖꯪꯒꯜ ꯋꯥꯔꯐꯦꯌꯔꯒꯤ ꯃꯇꯥꯡꯗ ꯅꯤꯡꯊꯤꯅ ꯇ꯭ꯔꯦꯟ ꯇꯧꯔꯕ ꯀꯨꯀꯤ ꯃꯤꯂꯤꯇꯦꯟꯠ 900 ꯔꯣꯝ ꯃ꯭ꯌꯥꯟꯃꯥꯔꯗꯒꯤ ꯃꯅꯤꯄꯨꯔ ꯔꯣꯝꯗ ꯆꯪꯁꯤꯟꯈ꯭ꯔꯦ ꯍꯥꯏꯕ ꯒꯚꯔꯟꯃꯦꯟꯠꯀꯤ ꯑꯣꯔꯗꯔ ꯑꯃ ꯁꯣꯁꯤꯌꯦꯜ ꯃꯦꯗꯤꯌꯥꯗ ꯚꯥꯏꯔꯦꯜ ꯂꯥꯛꯇꯨꯅ ꯃꯅꯤꯄꯨꯔ ꯃꯤꯌꯥꯝꯗ ꯑꯃꯨꯛꯀ ꯍꯦꯟꯅ ꯀꯤ ꯇꯨꯖꯨꯡꯕ ꯄꯣꯛꯍꯜꯂꯤꯕ ꯑꯣꯔꯗꯔ ꯑꯁꯤꯒꯤ ꯍꯧꯔꯛꯐꯝ ꯑꯣꯏꯔꯤꯕ ꯃꯅꯤꯄꯨꯔꯒꯤ CM office, CMꯒꯤ ꯁꯦꯀ꯭ꯔꯦꯇꯔꯤ N ꯖꯤꯑꯣꯐ꯭ꯔꯤ ꯑꯃꯗꯤ ꯃꯅꯤꯄꯨꯔ ꯂꯩꯉꯥꯛꯀꯤ DGPꯒꯤ ꯑꯣꯐꯤꯁꯇꯒꯤ ꯑꯣꯔꯗꯔ ꯑꯗꯨ ꯑꯆꯨꯝꯕꯅꯤ ꯑꯔꯥꯟꯕꯅꯤ ꯍꯥꯏꯕꯒꯤ ꯃꯇꯥꯡꯗ ꯃꯅꯤꯄꯨꯔꯒꯤ ꯃꯤꯌꯥꯝꯗ ꯁꯦꯡꯗꯣꯛꯄꯤꯔꯛꯎ ꯍꯥꯏꯅ MPCCꯒꯤ ꯋꯥꯔꯀꯤꯡ ꯄ꯭ꯔꯁꯤꯗꯦꯟꯠ ꯑꯣꯏꯔꯤꯕ ꯗꯦꯕꯗꯠꯇ ꯈꯨꯃꯟꯊꯦꯝꯅ ꯐꯣꯡꯗꯣꯛꯈ꯭ꯔꯦ꯫ ꯋꯥꯐꯝ ꯑꯁꯤ ꯉꯁꯤ BT ꯔꯣꯗꯇ ꯂꯩꯕ ꯂꯩꯕꯥꯛ ꯀꯪꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏꯈꯤꯕꯅꯤ꯫ ꯃꯍꯥꯛꯅ ꯃꯈꯥ ꯇꯥꯅ ꯍꯥꯏ, ꯀꯔꯤꯒꯨꯝꯕ ꯊꯥꯖꯕ ꯁꯣꯔꯁ ꯑꯃ ꯐꯪꯕꯗꯒꯤ CMꯒꯤ ꯁꯦꯀ꯭ꯔꯦꯇꯔꯤ N ꯖꯤꯑꯣꯐ꯭ꯔꯤꯅ CMꯒꯤ ꯑꯦꯗꯚꯥꯏꯁ ꯃꯈꯥꯗ ꯍꯥꯏꯔꯤꯕ ꯑꯣꯔꯗꯔ ꯑꯁꯤ ꯊꯣꯛꯈꯤꯕ꯭ꯔꯥ ꯍꯥꯏꯕꯒꯤ ꯆꯤꯡꯅꯕ ꯂꯩ꯫ ꯃꯔꯝ ꯑꯗꯨꯅ ꯑꯣꯔꯗꯔ ꯑꯁꯤꯒꯤ ꯃꯇꯥꯡꯗ ꯑꯊꯨꯕ ꯃꯇꯝꯗ ꯃꯔꯤ ꯂꯩꯅꯕꯁꯤꯡꯅ ꯂꯩꯕꯥꯛ ꯃꯤꯌꯥꯝꯗ ꯁꯦꯡꯗꯣꯛꯄꯤꯗꯨꯅ ꯂꯩꯕꯥꯛ ꯃꯤꯌꯥꯝꯒꯤ ꯆꯃꯝꯅꯔꯤꯕ ꯑꯁꯤ ꯀꯣꯛꯍꯟꯒꯗꯕꯅꯤ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯂꯩꯕꯥꯛ ꯑꯁꯤꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯣꯗꯤꯒꯤ ꯂꯩꯉꯥꯛꯀꯤ ꯑꯍꯨꯝꯁꯨꯕ ꯇꯥꯔꯝꯒꯤ ꯅꯨꯃꯤꯠ 102 ꯁꯨꯕ ꯅꯨꯃꯤꯠꯇ ꯃꯅꯤꯄꯨꯔꯒꯤ ꯍꯧꯖꯤꯛ ꯑꯣꯏꯔꯤꯕ ꯐꯤꯕꯝꯒꯤ ꯃꯇꯥꯡꯗ ꯄꯜꯂꯗꯨꯅ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤ ꯑꯊꯨꯕ ꯃꯇꯝꯗ ꯂꯣꯏꯁꯤꯟꯅꯕꯒꯤꯗꯃꯛ ꯐꯨꯔꯨꯞ ꯑꯅꯤꯒꯤ ꯇꯣꯉꯥꯟ ꯇꯣꯉꯥꯟꯕ ꯒ꯭ꯔꯨꯞꯁꯤꯡꯒ ꯎꯅꯗꯨꯅ ꯋꯥꯔꯤ ꯁꯥꯟꯅꯕ ꯍꯧꯔꯦ ꯍꯥꯏꯔꯤꯕ ꯑꯁꯤ ꯀꯔꯝꯕ ꯂꯨꯞꯀ ꯋꯥꯔꯤ ꯁꯥꯟꯅꯔꯤꯕꯅꯣ ꯍꯥꯏꯕꯗꯨ ꯃꯌꯦꯛ ꯁꯦꯡꯅ ꯄꯟꯗꯦ꯫ ꯃꯅꯤꯄꯨꯔꯒꯤ ꯏꯔꯥꯡ ꯑꯁꯤ ꯂꯣꯏꯁꯤꯟꯅꯕꯒꯤꯗꯃꯛ ꯇꯣꯉꯥꯟ ꯇꯣꯉꯥꯟꯕ ꯂꯨꯞ ꯀꯌꯥꯅ ꯉꯁꯤ ꯐꯥꯎꯕ ꯍꯣꯠꯅꯗꯨꯅ ꯂꯥꯛꯂꯤ꯫ ꯃꯁꯤꯅ ꯑꯀꯛꯅꯕ ꯂꯨꯞ ꯈꯔ ꯈꯛꯇ ꯋꯥꯔꯤ ꯁꯥꯟꯅꯔꯒ ꯏꯔꯥꯡ ꯑꯁꯤ ꯂꯣꯏꯁꯤꯟꯕ ꯌꯥꯔꯣꯏ꯫ ꯂꯨꯞ ꯈꯨꯗꯤꯡꯃꯛꯅ ꯌꯥꯕ ꯕꯣꯗꯤ ꯑꯃ ꯂꯩꯔꯒ ꯋꯥꯔꯤ ꯁꯥꯟꯅꯕ ꯌꯥꯒꯗꯕꯅꯤ꯫ ꯑꯗꯨꯅ ꯌꯨꯅꯤꯌꯟ ꯍꯣꯝ ꯃꯤꯅꯤꯁꯇꯔꯅ ꯉꯔꯥꯡ ꯑꯁꯤ ꯂꯣꯏꯁꯤꯟꯅꯕ ꯗꯥꯏꯂꯣꯒ ꯆꯠꯊꯔꯦ ꯍꯥꯏꯕꯁꯤ ꯊꯥꯖꯗꯦ꯫ ꯗꯥꯏꯂꯣꯒ ꯆꯠꯊꯕꯒꯤ ꯃꯃꯤ ꯇꯥꯗꯦ ꯍꯥꯏꯅ ꯐꯣꯡꯗꯣꯛꯈꯤ꯫ ꯃꯈꯥ ꯇꯥꯔꯛꯄ ꯄꯥꯎꯗ ꯄꯨꯕ ꯊꯥꯡꯕ ꯉꯝꯂꯣꯏꯗꯧꯕ ꯗꯤꯃꯥꯟ ꯇꯧꯕꯤꯒꯅꯨ, ꯑꯩꯈꯣꯏꯅ ꯑꯉꯝꯕ ꯁꯦꯟꯐꯝ ꯈꯔ ꯄꯤꯖꯔꯒꯦ, INBA꯫ ꯃꯃꯥꯡ ꯆꯍꯤꯗꯒꯤ ꯍꯧꯗꯨꯅ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯅ ꯃꯤꯑꯣꯏ ꯀꯌꯥꯒꯤ ꯁꯦꯜꯒꯤ ꯗꯤꯃꯥꯟ ꯂꯥꯛꯄꯅ ꯈꯝ ꯊꯦꯡꯅ ꯋꯥꯅꯔꯦ꯫ ꯗꯨꯀꯥꯟ ꯍꯥꯡꯕ ꯉꯝꯂꯣꯏꯗꯧꯕꯒꯤ ꯐꯤꯕꯝꯗ ꯂꯩꯔꯦ꯫ ꯃꯔꯝ ꯑꯗꯨꯅ ꯍꯤꯔꯝ ꯑꯁꯤꯒꯤ ꯃꯇꯥꯡꯗ ꯃꯅꯤꯄꯨꯔꯒꯤ ꯒꯕꯔꯅꯔ, ꯆꯤꯐ ꯃꯤꯅꯤꯁꯇꯔ ꯑꯃꯗꯤ ꯁꯦꯀ꯭ꯔꯦꯇꯔꯤ ꯑꯦꯗꯚꯥꯏꯖꯔꯗ ꯃꯦꯃꯣꯔꯦꯟꯗꯝ ꯑꯃ ꯄꯤꯁꯤꯟꯈ꯭ꯔꯦ ꯍꯥꯏꯅ ꯏꯝꯐꯥꯜ ꯅꯥꯒꯥ ꯕꯤꯖꯤꯅꯦꯁ ꯑꯦꯁꯣꯁꯤꯌꯦꯁꯟ, INBAꯅ ꯐꯣꯡꯗꯣꯔꯛꯂꯤ꯫ ꯁꯦꯜꯒꯤ ꯗꯤꯃꯥꯟ ꯀꯌꯥ ꯂꯥꯛꯄꯅ ꯑꯋꯥꯕ ꯀꯌꯥ ꯃꯥꯌꯣꯛꯅꯔꯦ ꯍꯥꯏꯕꯒꯤ ꯃꯇꯥꯡꯗ INBAꯒꯤ ꯑꯣꯏꯅ ꯏꯃꯔꯖꯦꯟꯁꯤ ꯃꯤꯇꯤꯡ ꯑꯃ ꯉꯁꯤ ꯇꯔꯨꯡ ꯀꯝꯃꯨꯅꯤꯇꯤ ꯍꯣꯜꯗ ꯄꯥꯡꯊꯣꯛꯂꯕ ꯃꯇꯨꯡꯗ ꯄꯥꯎꯃꯤꯁꯤꯡꯒ ꯎꯅꯕꯗ INBAꯒꯤ ꯄ꯭ꯔꯁꯤꯗꯦꯟꯠ KR ꯑꯅꯤꯁꯅ ꯐꯣꯡꯗꯣꯔꯛꯄꯗ, ꯂꯝꯗꯝ ꯑꯁꯤꯗ ꯊꯣꯛꯂꯤꯕ ꯂꯥꯜ ꯑꯁꯤꯒꯤ ꯃꯅꯨꯡꯗ ꯗꯤꯃꯥꯟ ꯀꯌꯥ ꯂꯦꯞꯇꯅ ꯂꯥꯛꯄꯅ ꯕꯤꯖꯤꯅꯦꯁ ꯇꯧꯕꯁꯤꯡ ꯑꯋꯥꯕꯅ ꯈꯥꯡꯕ ꯉꯝꯗ꯭ꯔꯦ꯫ ꯑꯩꯈꯣꯏꯁꯨ ꯍꯤꯡꯗꯕ ꯌꯥꯗꯕꯅꯤꯅ ꯑꯉꯝꯕꯗꯤ ꯄꯤꯗꯨꯅ ꯂꯥꯛꯂꯤ, ꯑꯗꯨꯕꯨ ꯍꯧꯖꯤꯛꯁꯨ ꯂꯦꯞꯇꯅ ꯂꯥꯛꯄꯅ ꯑꯩꯈꯣꯏ ꯈꯥꯡꯕ ꯉꯝꯗ꯭ꯔꯦ ꯍꯥꯏꯈꯤ꯫ ꯕꯤꯖꯤꯅꯦꯁ ꯇꯧꯔꯤꯕ ꯑꯁꯤꯅ ꯍꯤꯡꯅꯕ ꯑꯃꯁꯨꯡ ꯑꯉꯥꯡꯁꯤꯡ ꯁꯦꯝꯅꯕ ꯍꯣꯠꯅꯔꯤꯕꯅꯤ꯫ ꯑꯩꯈꯣꯏ ꯃꯁꯦꯜ ꯑꯃꯒ ꯑꯃꯒ ꯀꯣꯑꯣꯄꯔꯦꯁꯟ ꯄꯤꯅꯁꯤ꯫ ꯊꯥ ꯈꯨꯗꯤꯡꯒꯤ ꯗꯨꯀꯥꯟꯁꯤꯡꯗ ꯗꯤꯃꯥꯟ ꯂꯥꯛꯄꯁꯤ ꯌꯥꯝꯃꯟꯈꯤꯕꯅ ꯈꯥꯡꯕ ꯉꯝꯗ꯭ꯔꯦ꯫ ꯃꯤꯑꯣꯏ ꯑꯃꯗ ꯂꯨꯄꯥ ꯀꯌꯥꯒꯤ ꯗꯤꯃꯥꯟ ꯂꯥꯛꯄꯅ ꯗꯨꯀꯥꯟ ꯐꯝꯕ ꯉꯝꯂꯣꯏꯗꯧꯕꯒꯤ ꯐꯤꯕꯝꯗ ꯂꯥꯛꯂꯦ꯫ ꯃꯔꯝ ꯑꯁꯤꯅ ꯑꯁꯤꯒꯨꯝꯕ ꯊꯧꯑꯣꯡꯁꯤꯡ ꯑꯁꯤ ꯃꯈꯥ ꯇꯥꯅ ꯇꯧꯕꯤꯔꯒꯅꯨ ꯍꯥꯏꯅ ꯑꯄꯤꯜ ꯇꯧꯔꯛꯂꯤ꯫ ꯅꯥꯀꯜ ꯑꯃꯔꯣꯝꯗ INBAꯒꯤ ꯑꯦꯛꯖꯤꯀ꯭ꯌꯨꯇꯤꯚ ꯃꯦꯝꯕꯔ ꯂꯨꯁꯤ ꯂꯤꯌꯥꯡꯃꯩꯅ ꯄꯥꯎꯃꯤꯁꯤꯡꯗ ꯐꯣꯡꯗꯣꯔꯛꯄꯗ, ꯊꯥ ꯑꯁꯤꯒꯤ 15ꯗ ꯗꯨꯀꯥꯟꯗ ꯃꯁꯛ ꯈꯪꯗꯕ ꯈꯔ ꯂꯥꯛꯂꯒ ꯀꯩꯊꯦꯜꯗ ꯂꯥꯛꯅꯕ ꯈꯪꯍꯜꯂꯝꯈꯤ꯫ ꯃꯗꯨꯗ ꯀꯤꯕꯗꯒꯤ ꯆꯠꯂꯨꯕꯗ ꯁꯦꯜꯒꯤ ꯃꯇꯦꯡ ꯄꯥꯡꯅꯕ ꯍꯥꯏꯔꯛꯈꯤꯕꯅꯤ꯫ ꯑꯩꯈꯣꯏꯁꯨ ꯑꯉꯝꯕ ꯃꯇꯦꯡ ꯄꯥꯡꯗꯨꯅ ꯂꯥꯛꯂꯤ, ꯑꯗꯨꯕꯨ ꯍꯧꯖꯤꯛꯇꯤ ꯑꯩꯈꯣꯏ ꯃꯌꯥꯝ ꯄꯨꯝꯅꯃꯛ ꯋꯥꯔꯕꯅꯤꯅ 5,000 ꯄꯥꯡꯒꯦ ꯍꯥꯏꯔꯨꯕꯗ ꯀꯨꯝꯍꯩ ꯍꯔꯥꯎꯒꯤ ꯄꯩꯁꯥ ꯈꯥꯏꯕ ꯅꯠꯇꯦ ꯍꯥꯏꯔꯛꯈꯤ꯫ ꯃꯗꯨꯒꯤ ꯃꯍꯨꯠꯇ ꯗꯨꯀꯥꯟ ꯑꯃꯃꯝꯗꯒꯤ ꯂꯨꯄꯥ 20,000-20,000 ꯄꯤꯔꯛꯅꯕ ꯈꯪꯍꯜꯂꯛꯈꯤ꯫ ꯄꯩꯁꯥ ꯑꯗꯨ ꯑꯌꯥꯝꯕ ꯑꯣꯏꯕꯅ ꯄꯤꯕ ꯉꯝꯂꯣꯏ ꯍꯥꯏꯅ ꯍꯥꯏꯔꯝꯈꯤ꯫ ꯍꯥꯏꯔꯤꯕ ꯁꯦꯟꯐꯝ ꯑꯗꯨ ꯉꯁꯤ ꯇꯥꯡ 18 ꯅꯨꯃꯤꯠ ꯑꯁꯤꯗ ꯄꯤꯗꯕ ꯌꯥꯔꯣꯏ ꯍꯥꯏꯅꯁꯨ ꯍꯥꯏꯔꯛꯈꯤꯕꯅꯤ ꯍꯥꯏꯔꯤ꯫ ꯑꯁꯨꯛ ꯋꯥꯔꯤꯉꯩ ꯆꯩꯔꯛ ꯑꯁꯤꯗ ꯑꯉꯝꯕ ꯁꯦꯟꯐꯝ ꯈꯔ ꯑꯣꯏꯅ ꯄꯤꯅꯕ ꯁꯤꯟꯕꯤꯔꯕꯗꯤ ꯌꯥꯝꯅ ꯅꯨꯡꯉꯥꯏꯖꯒꯅꯤ꯫ ꯍꯧꯖꯤꯛꯀꯤ ꯑꯣꯏꯅ ꯑꯩꯈꯣꯏꯁꯨ ꯌꯥꯝꯅ ꯋꯥꯔꯕꯅꯤꯅ ꯁꯦꯜ ꯄꯤꯊꯣꯛꯄ ꯉꯝꯗꯦ꯫ ꯑꯋꯥꯕꯁꯤꯡ ꯑꯁꯤ ꯃꯤꯌꯥꯝꯅꯁꯨ ꯈꯪꯕꯤꯌꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯤꯐꯝ ꯑꯗꯨ ꯂꯣꯏꯔꯕ ꯃꯇꯨꯡꯗ "We want safety, we want peace and coexistence" ꯍꯥꯏꯕ ꯁ꯭ꯂꯣꯒꯥꯟꯁꯤꯡ ꯂꯥꯎꯈꯤ꯫ ꯃꯈꯥ ꯇꯥꯔꯛꯄ ꯄꯥꯎꯗ ꯆꯤꯡꯒꯤ ꯗꯤꯁꯇ꯭ꯔꯤꯛꯇ ꯃꯣꯕꯥꯏꯜ ꯌꯨꯅꯤꯠ ꯇꯔꯦꯠ, ꯇꯝꯄꯥꯛꯀꯤꯗꯅ 19 ꯍꯥꯡꯗꯣꯛꯇꯨꯅ ꯑꯍꯣꯡꯕ ꯃꯃꯜꯗ ꯆꯥꯅ ꯊꯛꯅꯕ ꯄꯣꯠꯂꯝꯁꯤꯡ ꯐꯪꯍꯟꯕ ꯍꯧꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯄꯣꯠ ꯆꯩꯒꯤ ꯃꯃꯜ ꯋꯥꯡꯈꯠꯂꯛꯄ ꯑꯁꯤꯒꯤ ꯌꯦꯡꯗꯨꯅ ꯃꯅꯤꯄꯨꯔ ꯂꯩꯉꯥꯛꯀꯤ Consumer Affairs and Public Distribution Departmentꯅ ꯃꯤꯌꯥꯝꯗ ꯆꯥꯅ ꯊꯛꯅꯕ ꯄꯣꯠꯂꯝ ꯀꯌꯥ ꯑꯍꯣꯡꯕ ꯃꯃꯜꯗ ꯐꯪꯍꯟꯅꯕꯒꯤ ꯊꯕꯛ ꯂꯧꯈꯠꯂꯛꯄꯒ ꯂꯣꯏꯅꯅ ꯃꯣꯕꯥꯏꯜ ꯁꯦꯜ ꯌꯨꯅꯤꯠ 19 ꯃꯅꯤꯄꯨꯔ ꯇꯝꯄꯥꯛꯀꯤ ꯃꯐꯝꯁꯤꯡꯗ ꯍꯥꯡꯗꯣꯛꯇꯨꯅ ꯑꯍꯣꯡꯕ ꯃꯃꯜꯗ ꯐꯪꯍꯟꯕ ꯍꯧꯈ꯭ꯔꯦ꯫ ꯃꯅꯤꯄꯨꯔ ꯂꯩꯉꯥꯛꯅ ꯂꯧꯈꯠꯂꯛꯂꯤꯕ ꯈꯣꯡꯊꯥꯡ ꯑꯁꯤꯒꯤ ꯁꯔꯨꯛ ꯑꯃ ꯑꯣꯏꯅ ꯃꯤꯌꯥꯝꯗ ꯇꯉꯥꯏ ꯐꯗꯅ ꯐꯪꯍꯟꯒꯗꯧꯔꯤꯕ ꯄꯣꯠꯂꯝꯁꯤꯡ ꯑꯗꯨꯗꯤ ꯑꯥꯂꯨ, ꯇꯤꯜꯍꯧ, ꯍꯋꯥꯏ, ꯊꯨꯝ, ꯑꯆꯥꯊꯥꯎ ꯑꯃꯗꯤ ꯆꯦꯡꯅꯤ꯫ ꯍꯥꯏꯔꯤꯕ ꯄꯣꯠꯂꯝꯁꯤꯡ ꯑꯁꯤ ꯍꯧꯈꯤꯕ ꯁꯦꯞꯇꯦꯝꯕꯔ 12ꯗꯒꯤ ꯍꯧꯅ ꯃꯣꯕꯥꯏꯜ ꯁꯦꯜ ꯌꯨꯅꯤꯠ 19 ꯍꯥꯡꯗꯣꯛꯇꯨꯅ ꯐꯪꯍꯟꯕ ꯍꯧꯈ꯭ꯔꯕꯅꯤ꯫ ꯃꯣꯕꯥꯏꯜ ꯁꯦꯜ 19 ꯍꯥꯡꯗꯣꯛꯂꯤꯕ ꯃꯐꯝꯁꯤꯡ ꯑꯗꯨꯗꯤ ꯈ꯭ꯋꯥꯏꯔꯝꯕꯟ ꯀꯩꯊꯦꯜ, ꯀꯛꯋꯥ ꯀꯩꯊꯦꯜ, ꯂꯝꯂꯣꯡ ꯀꯩꯊꯦꯜ, ꯂꯝꯂꯥꯏ ꯀꯩꯊꯦꯜ, ꯂꯝꯐꯦꯜ ꯁꯅꯥ ꯀꯩꯊꯦꯜ, ꯀꯣꯡꯕ ꯀꯩꯊꯦꯜ, ꯃꯣꯏꯔꯥꯡ ꯀꯩꯊꯦꯜ, ꯅꯤꯡꯊꯧꯈꯣꯡ ꯀꯩꯊꯦꯜ, ꯕꯤꯁꯅꯨꯄꯨꯔ ꯀꯩꯊꯦꯜ, ꯀꯛꯆꯤꯡ ꯀꯩꯊꯦꯜ, ꯋꯥꯕꯒꯥꯏ ꯀꯩꯊꯦꯜ, ꯌꯥꯏꯔꯤꯄꯣꯛ ꯀꯩꯊꯦꯜ, ꯋꯥꯏꯈꯣꯡ ꯀꯩꯊꯦꯜ ꯑꯃꯗꯤ ꯂꯤꯂꯣꯡ ꯀꯩꯊꯦꯜꯃꯥꯟꯕꯤꯅꯆꯤꯡꯕ ꯃꯐꯝꯁꯤꯡ ꯑꯁꯤꯅꯤ꯫ ꯃꯁꯤꯗ ꯅꯠꯇꯅ ꯖꯤꯔꯤꯕꯥꯝ ꯑꯃꯗꯤ ꯆꯨꯔꯥꯆꯥꯟꯄꯨꯔ ꯗꯤꯁꯇ꯭ꯔꯤꯛꯁꯤꯡ ꯑꯁꯤꯒꯤ ꯗꯤꯁꯇ꯭ꯔꯤꯛ ꯍꯦꯗꯀ꯭ꯋꯥꯔꯇꯔꯁꯤꯡꯗ ꯂꯩꯔꯤꯕ ꯀꯩꯊꯦꯜꯁꯤꯡꯗꯁꯨ ꯃꯣꯕꯥꯏꯜ ꯌꯨꯅꯤꯠ ꯁꯦꯜꯁꯤꯡ ꯍꯥꯡꯗꯣꯛꯇꯨꯅ ꯆꯥꯅ ꯊꯛꯅꯕ ꯄꯣꯠꯂꯝꯁꯤꯡ ꯑꯁꯤ ꯑꯍꯣꯡꯕ ꯃꯃꯜꯗ ꯐꯪꯍꯟꯕ ꯍꯧꯔꯦ ꯍꯥꯏꯅ ꯃꯅꯤꯄꯨꯔ ꯂꯩꯉꯥꯛꯀꯤ ꯏ-ꯄꯥꯎꯒꯤ ꯂꯣꯏꯁꯪ ꯑꯃ ꯑꯣꯏꯔꯤꯕ Directorate of Information and Public Relations, IPRꯅ ꯍꯥꯏꯔꯤ꯫ ꯆꯦꯔꯣꯜ ꯑꯁꯤꯒꯤ ꯃꯇꯨꯡ ꯏꯟꯅ ꯃꯅꯤꯄꯨꯔꯒꯤ ꯆꯤꯡꯒꯤ ꯗꯤꯁꯇ꯭ꯔꯤꯛꯁꯤꯡ ꯍꯥꯏꯕꯗꯤ ꯁꯦꯅꯥꯄꯇꯤ, ꯀꯥꯡꯄꯣꯛꯄꯤ, ꯀꯥꯝꯖꯣꯡ, ꯅꯣꯅꯦ, ꯇꯦꯡꯅꯧꯄꯜ ꯑꯃꯗꯤ ꯇꯃꯦꯡꯂꯣꯡ ꯗꯤꯁꯇ꯭ꯔꯤꯛꯅꯆꯤꯡꯕꯗꯁꯨ ꯉꯁꯤꯗꯒꯤ ꯃꯣꯕꯥꯏꯜ ꯌꯨꯅꯤꯠ ꯇꯔꯦꯠ ꯍꯥꯡꯗꯣꯛꯇꯨꯅ ꯄꯣꯠꯂꯝꯁꯤꯡ ꯑꯁꯤ ꯃꯤꯌꯥꯝꯗ ꯐꯪꯍꯟꯕ ꯍꯧꯔꯦ ꯍꯥꯏꯔꯤ꯫ ꯃꯈꯥ ꯇꯥꯔꯛꯄ ꯄꯥꯎꯗ ꯀꯨꯀꯤ ꯇꯥꯕ ꯃꯐꯝꯁꯤꯡꯗ ꯕꯣꯔꯗꯔ ꯐꯦꯟꯁꯤꯡ ꯈꯥꯕꯒꯤ ꯊꯕꯛ ꯃꯇꯝ ꯈꯔ ꯂꯦꯞꯂꯒꯅꯤ꯫ ꯃꯅꯤꯄꯨꯔ ꯑꯃꯗꯤ ꯃ꯭ꯌꯥꯟꯃꯥꯔ ꯑꯅꯤꯒꯤ ꯇꯥꯏꯅꯕ ꯀꯨꯀꯤ ꯇꯥꯕ ꯃꯐꯝꯁꯤꯡꯒꯤ ꯑꯣꯏꯅ ꯉꯝꯈꯩ ꯁꯝꯕꯜ ꯈꯥꯕꯒꯤ ꯊꯕꯛ ꯂꯦꯞꯂꯒꯅꯤ꯫ ꯑꯦꯖꯦꯟꯁꯤꯒꯤ ꯄꯥꯎꯅ ꯍꯥꯏ, ꯍꯟꯗꯛ ꯍꯣꯝ ꯃꯤꯅꯤꯁꯇ꯭ꯔꯤꯒꯤ ꯃꯀꯣꯛ ꯊꯣꯡꯕ ꯑꯣꯐꯤꯁꯤꯌꯦꯜꯁꯤꯡꯒꯤ ꯑꯣꯏꯕ ꯃꯤꯐꯝ ꯑꯃ ꯉꯝꯈꯩ ꯄꯔꯤꯡꯒꯤ ꯃꯅꯤꯄꯨꯔ ꯁꯔꯨꯛꯇ ꯀꯨꯀꯤ ꯇꯥꯕ ꯃꯐꯝꯁꯤꯡꯒꯤ ꯑꯣꯏꯅ ꯉꯝꯈꯩ ꯁꯝꯕꯜ ꯈꯥꯕꯒꯤ ꯊꯕꯛ ꯍꯧꯖꯤꯛꯀꯤ ꯑꯣꯏꯅ ꯂꯦꯞꯂꯒ ꯀꯣꯟꯅ ꯁꯝꯕꯜ ꯈꯥꯕꯒꯤ ꯊꯕꯛ ꯆꯠꯊꯅꯕ ꯋꯥꯔꯦꯞ ꯂꯧꯈꯤꯕꯅꯤ꯫ ꯑꯗꯨꯃꯛꯄꯨ ꯃꯅꯤꯄꯨꯔꯒꯤ ꯑꯇꯩ ꯁꯔꯨꯛꯁꯤꯡꯗ ꯉꯝꯈꯩ ꯁꯝꯕꯜ ꯈꯥꯕꯒꯤ ꯊꯕꯛꯇꯤ ꯃꯈꯥ ꯆꯠꯊꯒꯅꯤ꯫ ꯉꯝꯈꯩ ꯁꯝꯕꯜ ꯈꯥꯕꯒꯤ ꯊꯕꯛ ꯅꯥꯒꯥ ꯇꯥꯕ ꯃꯐꯝꯁꯤꯡ ꯑꯍꯥꯟꯕ ꯑꯣꯏꯅ ꯂꯣꯏꯁꯤꯟꯅꯕ ꯍꯣꯠꯅꯔꯒꯅꯤ ꯍꯥꯏꯅ ꯍꯣꯝ ꯃꯤꯅꯤꯁꯇ꯭ꯔꯤꯒꯤ ꯃꯀꯣꯛ ꯊꯣꯡꯕ ꯑꯣꯐꯤꯁꯤꯌꯦꯜ ꯑꯃꯅ ꯐꯣꯡꯗꯣꯔꯛꯂꯤ꯫ ꯄꯥꯎ ꯑꯁꯤꯅ ꯃꯈꯥ ꯇꯥꯔꯗꯨꯅ ꯍꯥꯏ, ꯉꯝꯈꯩ ꯄꯔꯤꯡꯗ ꯆꯠꯅꯔꯝꯕ ꯐ꯭ꯔꯤ ꯃꯨꯚꯃꯦꯟꯠ ꯔꯤꯖꯤꯝ, AMR, ꯂꯧꯊꯣꯛꯈ꯭ꯔꯕ ꯃꯇꯨꯡ ꯏꯟꯗꯣ ꯃ꯭ꯌꯥꯟꯃꯥꯔ ꯉꯝꯈꯩ ꯄꯔꯤꯡꯗ ꯃꯅꯤꯄꯨꯔꯒꯤ ꯁꯔꯨꯛꯇ ꯁꯝꯕꯜ ꯈꯥꯕꯒꯤ ꯊꯕꯛ ꯃꯄꯨꯡ ꯐꯥꯅ ꯂꯣꯏꯁꯤꯟꯅꯕ ꯁꯦꯟꯇꯔꯅ ꯊꯧꯔꯥꯡ ꯂꯧꯈꯠꯂꯛꯄꯗ ꯀꯨꯀꯤ ꯖꯣꯃꯤ ꯑꯣꯔꯒꯅꯥꯏꯖꯦꯁꯟꯁꯤꯡꯅ ꯀꯟꯅ ꯌꯥꯅꯤꯡꯗꯕ ꯐꯣꯡꯗꯣꯔꯛꯈꯤꯕꯅꯤ꯫ ꯐ꯭ꯔꯤ ꯃꯨꯚꯃꯦꯟꯠ ꯔꯦꯖꯤꯝ ꯆꯠꯅꯔꯤꯉꯩ ꯃꯇꯝꯗ ꯉꯝꯈꯩ ꯄꯔꯤꯡꯗꯒꯤ ꯅꯥꯛ ꯑꯅꯤꯃꯛꯇ ꯁ꯭ꯀ꯭ꯋꯥꯔ ꯀꯤꯂꯣꯃꯤꯇꯔ 16ꯅ ꯀꯣꯟꯕ ꯃꯐꯝꯁꯤꯡꯗ ꯚꯤꯁꯥ ꯌꯥꯎꯗꯅ ꯆꯌꯣꯜ 2ꯗꯤ ꯑꯊꯤꯡꯕ ꯑꯃꯠꯇ ꯂꯩꯇꯅ ꯆꯪꯊꯣꯛ ꯆꯪꯁꯤꯟ ꯇꯧꯕ ꯌꯥꯍꯜꯂꯝꯕꯅꯤ꯫ ꯉꯝꯈꯩ ꯁꯝꯕꯜ ꯈꯥꯕꯒꯤ ꯊꯕꯛ ꯃꯇꯝ ꯈꯔ ꯂꯦꯞꯅꯕ ꯋꯥꯔꯦꯞ ꯑꯁꯤ ꯉꯝꯈꯩ ꯄꯔꯤꯡꯗ ꯂꯩꯕ ꯀꯨꯀꯤ ꯀꯝꯃꯨꯅꯤꯇꯤꯒꯤ ꯃꯥꯏꯀꯩꯗꯒꯤ ꯑꯀꯟꯕ ꯄ꯭ꯔꯦꯁꯔ ꯄꯤꯔꯛꯄꯗꯒꯤꯅꯤ꯫ ꯀꯨꯀꯤ ꯀꯝꯃꯨꯅꯤꯇꯤꯒꯤ ꯗꯤꯃꯥꯟ ꯑꯗꯨ ꯃꯨꯟꯅꯕ ꯃꯨꯟꯅ ꯈꯜꯂꯕ ꯃꯇꯨꯡ ꯉꯝꯈꯩ ꯁꯝꯕꯜ ꯈꯥꯕꯒꯤ ꯊꯕꯛ ꯂꯦꯞꯅꯕ ꯋꯥꯔꯦꯞ ꯂꯧꯈꯤꯕꯅꯤ꯫ ꯑꯗꯨꯕꯨ ꯀꯣꯟꯅ ꯉꯝꯈꯩ ꯁꯝꯕꯜ ꯈꯥꯕꯒꯤ ꯊꯕꯛꯇꯤ ꯑꯗꯨꯃꯛ ꯆꯠꯊꯒꯅꯤ ꯍꯥꯏꯅꯁꯨ ꯁꯦꯅꯤꯌꯔ ꯒꯚꯔꯟꯃꯦꯟꯠ ꯑꯣꯐꯤꯁꯤꯌꯦꯜ ꯑꯗꯨꯅ ꯑꯦꯖꯦꯟꯁꯤꯗ ꯐꯣꯡꯗꯣꯔꯛꯂꯤ꯫ ꯃ꯭ꯌꯥꯟꯃꯥꯔꯗꯒꯤ ꯃꯤꯇꯣꯞꯁꯤꯡ ꯆꯪꯁꯤꯜꯂꯛꯄ ꯊꯤꯡꯅꯕ ꯑꯍꯥꯟꯕꯗꯗꯤ ꯀꯨꯀꯤꯅ ꯅꯝꯅ ꯇꯥꯕ ꯃꯐꯝꯁꯤꯡꯒꯤ ꯁꯔꯨꯛꯁꯤꯡꯗ ꯉꯝꯈꯩ ꯁꯝꯕꯜ ꯈꯥꯕꯒꯤ ꯊꯕꯛ ꯌꯥꯡꯁꯤꯟꯅꯕ ꯊꯧꯔꯥꯡ ꯇꯧꯔꯝꯕꯅꯤ꯫ ꯑꯗꯨꯕꯨ ꯀꯨꯀꯤ-ꯖꯣ ꯑꯣꯔꯒꯅꯥꯏꯖꯦꯁꯟꯁꯤꯡꯒꯤ ꯃꯥꯏꯀꯩꯗꯒꯤ ꯀꯟꯅ ꯉꯝꯈꯩ ꯁꯝꯕꯜ ꯈꯥꯕꯒꯤ ꯊꯕꯛ ꯂꯦꯞꯅꯕ ꯇꯛꯁꯤꯜꯂꯛꯄꯗꯒꯤ ꯈꯨꯗꯛꯇꯒꯤ ꯉꯝꯈꯩ ꯁꯝꯕꯜ ꯈꯥꯕꯒꯤ ꯊꯕꯛ ꯂꯦꯞꯅꯕ ꯋꯥꯔꯦꯞ ꯂꯧꯕꯅꯤ꯫ ꯄꯟꯕ ꯌꯥꯕꯗꯤ ꯃꯅꯤꯄꯨꯔꯒꯤ ꯗꯤꯁꯇ꯭ꯔꯤꯛ ꯃꯉꯥ, ꯆꯨꯔꯆꯥꯟꯄꯨꯔ, ꯆꯥꯟꯗꯦꯜ, ꯀꯥꯝꯖꯣꯡ, ꯇꯦꯡꯅꯧꯄꯜ ꯑꯃꯗꯤ ꯎꯈ꯭ꯔꯨꯜ ꯑꯁꯤ ꯃ꯭ꯌꯥꯟꯃꯥꯔꯒ ꯄꯨꯟꯅ ꯀꯤꯂꯣꯃꯤꯇꯔ 398 ꯑꯁꯥꯡꯕ ꯉꯝꯈꯩ ꯁꯔꯨꯛ ꯄꯨꯜꯂꯤꯕꯅꯤ꯫ ꯑꯃꯔꯣꯝꯗ, ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕꯗ, ꯕꯣꯔꯗꯔꯗ ꯑꯍꯣꯕ ꯂꯩꯍꯟꯗꯅ ꯅꯤꯡꯊꯤꯅ ꯁꯝꯕꯜ ꯈꯥꯕ ꯍꯥꯏꯕꯁꯤ ꯃꯣꯗꯤ ꯂꯩꯉꯥꯛꯀꯤ ꯑꯆꯦꯠꯄ ꯐꯤꯔꯦꯞꯅꯤ ꯑꯃꯗꯤ ꯑꯋꯥꯡ ꯅꯣꯡꯄꯣꯛ ꯁ꯭ꯇꯦꯠꯀꯤ ꯗꯦꯃꯣꯒ꯭ꯔꯥꯐꯤꯛꯇ ꯆꯩꯊꯦꯡ ꯄꯤꯗꯅꯕ ꯃ꯭ꯌꯥꯟꯃꯥꯔꯗꯒꯤ ꯃꯤꯇꯣꯞꯁꯤꯡ ꯆꯪꯁꯤꯜꯂꯛꯄ ꯊꯤꯡꯅꯕ ꯍꯥꯟꯅ ꯉꯝꯈꯩ ꯄꯔꯤꯡꯗ ꯆꯠꯅꯔꯝꯕ ꯐ꯭ꯔꯤ ꯃꯨꯚꯃꯦꯟꯠ ꯔꯦꯖꯤꯝ, FMR, ꯂꯧꯊꯣꯛꯄꯅꯤ꯫ ꯁꯦꯟꯇꯔꯒꯤ ꯋꯥꯔꯦꯞ ꯑꯁꯤ ꯆꯍꯤ ꯑꯁꯤꯒꯤ ꯐꯦꯕ꯭ꯔꯨꯋꯥꯔꯤ ꯊꯥꯗ ꯂꯧꯕꯒ ꯂꯣꯏꯅꯅ ꯉꯝꯈꯩ ꯁꯝꯕꯜ ꯈꯥꯕꯒꯤ ꯊꯕꯛ ꯃꯈꯥ ꯇꯥꯅ ꯃꯄꯨꯡ ꯐꯥꯅ ꯆꯠꯊꯅꯕꯁꯨ ꯋꯥꯔꯦꯞ ꯂꯧꯈꯤꯕꯅꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ Xꯀꯤ ꯈꯨꯠꯊꯥꯡꯗ ꯊꯥꯗꯣꯔꯛꯄ ꯋꯥꯐꯝꯗ, ꯏꯟꯗꯣ ꯃ꯭ꯌꯥꯟꯃꯥꯔꯒꯤ ꯀꯤꯂꯣꯃꯤꯇꯔ 1646 ꯉꯝꯈꯩ ꯄꯔꯤꯡ ꯃꯄꯨꯡ ꯐꯥꯅ ꯁꯝꯕꯜ ꯈꯥꯅꯕ ꯕꯣꯔꯗꯔ ꯐꯦꯟꯁꯤꯡ ꯑꯩꯈꯣꯏꯒꯤ ꯐꯤꯔꯦꯞ ꯂꯩ꯫ ꯃꯁꯤꯒꯤ ꯃꯊꯛꯇ ꯉꯝꯈꯩ ꯉꯥꯛ ꯁꯦꯟꯅꯕꯒꯤ ꯊꯕꯛꯇ ꯈꯨꯗꯣꯡꯆꯥꯅꯕ ꯄꯦꯇ꯭ꯔꯣꯜ ꯇ꯭ꯔꯦꯛ ꯁꯦꯝꯕꯒꯤ ꯊꯕꯛ ꯆꯠꯊꯔꯦ꯫ ꯃꯍꯥꯛꯅ ꯃꯈꯥ ꯇꯥꯅ ꯐꯣꯡꯗꯣꯔꯛꯄꯗ, ꯍꯧꯖꯤꯛꯃꯛꯀꯤ ꯑꯣꯏꯅ ꯑꯄꯨꯟꯕ ꯉꯝꯈꯩꯒꯤ ꯑꯁꯥꯡꯕ ꯑꯁꯤꯒꯤ ꯃꯅꯨꯡꯗ ꯁꯨꯞꯅꯒꯤ ꯀꯤꯂꯣꯃꯤꯇꯔ 10ꯈꯛ ꯉꯝꯈꯩ ꯁꯝꯕꯜ ꯈꯥꯕꯒꯤ ꯊꯕꯛ ꯃꯄꯨꯡ ꯐꯥꯅ ꯂꯣꯏꯁꯤꯜꯂꯦ꯫ ꯃꯁꯤꯒꯤ ꯃꯊꯛꯇ ꯄꯥꯏꯂꯠ ꯄ꯭ꯔꯣꯖꯦꯛ ꯑꯅꯤꯒꯤ ꯃꯈꯥꯗ ꯍꯥꯏꯕ꯭ꯔꯤꯗ ꯁꯔꯚꯤꯂꯦꯟꯁ ꯁꯤꯁꯇꯦꯝ ꯀꯤ ꯈꯨꯠꯊꯥꯡꯗ ꯐꯦꯟꯁꯤꯡ ꯇꯧꯕꯒꯤ ꯊꯕꯛ ꯆꯠꯊꯕ ꯍꯧꯔꯦ꯫ ꯃꯅꯤꯄꯨꯔꯒꯤ ꯁꯔꯨꯛꯇ ꯀꯤꯂꯣꯃꯤꯇꯔ 21ꯒ ꯉꯝꯈꯩ ꯁꯝꯕꯜ ꯈꯥꯅꯕ ꯊꯧꯔꯥꯡ ꯂꯩꯔꯦ꯫ ꯑꯊꯨꯕ ꯃꯇꯝꯗ ꯊꯕꯛ ꯍꯧꯔꯒꯅꯤ ꯍꯥꯏꯅꯁꯨ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯔꯛꯂꯤ꯫ ꯃꯈꯥ ꯇꯥꯔꯛꯄ ꯄꯥꯎꯗ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯈꯨꯠꯂꯥꯏ ꯀꯌꯥꯃꯔꯨꯝ ꯐꯥꯒꯠꯄ ꯉꯝꯈ꯭ꯔꯦ꯫ ꯃꯅꯤꯄꯨꯔꯒꯤ ꯂꯣ ꯑꯦꯟ ꯑꯣꯔꯗꯔꯕꯨ ꯉꯥꯛꯅ ꯊꯝꯅꯕꯒꯤꯗꯃꯛꯇ ꯁꯦꯀ꯭ꯌꯨꯔꯤꯇꯤ ꯐꯣꯔꯁꯅ ꯆꯤꯡ ꯑꯃꯗꯤ ꯇꯝꯄꯥꯛꯀꯤ ꯆꯤꯡꯅꯅꯤꯡꯉꯥꯏ ꯑꯣꯏꯕ ꯃꯐꯝꯁꯤꯡꯗ ꯊꯤꯕ ꯍꯨꯝꯕꯒꯤ ꯊꯕꯛ ꯃꯈꯥ ꯇꯥꯅ ꯆꯠꯊꯔꯛꯄꯗ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯈꯨꯠꯂꯥꯏ ꯀꯌꯥ ꯐꯥꯒꯠꯈꯤꯕꯒ ꯂꯣꯏꯅꯅ ꯁꯥꯖꯤꯜꯂꯝꯕ ꯕꯪꯀꯔ ꯀꯌꯥ ꯊꯨꯒꯥꯏꯈ꯭ꯔꯦ꯫ ꯖꯤꯔꯤꯕꯥꯝ ꯗꯤꯁꯇ꯭ꯔꯤꯛꯀꯤ ꯃꯣꯡꯕꯨꯡ ꯚꯤꯂꯦꯖꯗ ꯈꯨꯠꯂꯥꯏ ꯄꯥꯏꯕꯁꯤꯡꯅ ꯁꯥꯖꯤꯜꯂꯝꯕ ꯕꯪꯀꯔ ꯊꯨꯒꯥꯏꯈ꯭ꯔꯦ ꯍꯥꯏꯅ ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯏꯝꯐꯥꯜ ꯏꯁ ꯗꯤꯁꯇ꯭ꯔꯤꯛꯀꯤ ꯆꯥꯅꯨꯡ ꯑꯃꯁꯨꯡ ꯁꯩꯖꯦꯜ ꯚꯤꯂꯦꯖꯇ ꯍꯧꯈꯤꯕ ꯁꯦꯞꯇꯦꯝꯕꯔ 16ꯇ ꯐꯥꯒꯠꯄ ꯉꯝꯈ꯭ꯔꯕ ꯈꯨꯠꯂꯥꯏꯁꯤꯡ ꯑꯗꯨꯗꯤ ꯂꯣꯀꯦꯜ ꯃꯦꯗ ꯁꯤꯡꯒꯜ ꯕꯦꯔꯦꯜ ꯑꯃ, XLR magazine ꯑꯃ, ꯀꯥꯞꯄ ꯌꯥꯔꯤꯕ ꯅꯣꯡꯃꯩ ꯃꯔꯨ 21, ꯄꯣꯝꯄꯤ ꯑꯃ, ꯕꯦꯇ꯭ꯔꯤ ꯌꯥꯎꯕ ꯕꯥꯏꯐꯦꯡꯒꯤ ꯔꯦꯗꯤꯑꯣ ꯁꯦꯠ ꯑꯃꯅꯤ꯫ ꯅꯥꯀꯜ ꯑꯃꯔꯣꯝꯗ ꯍꯥꯏꯔꯤꯕ ꯅꯨꯃꯤꯠ ꯑꯁꯤꯃꯛꯇꯗꯒꯤ ꯆꯥꯟꯗꯦꯜ ꯗꯤꯁꯇ꯭ꯔꯤꯛꯀꯤ ꯒꯨꯟꯖꯤꯜ ꯑꯃꯁꯨꯡ ꯕꯣꯔꯗꯔ ꯄꯤꯂꯔ 48 ꯑꯃꯗꯤ 49ꯒꯤ ꯃꯔꯛꯇꯒꯤ ꯄꯤꯁꯇꯣꯜ ꯑꯃ, ꯍꯦꯟ ꯒ꯭ꯔꯦꯅꯦꯗ ꯑꯃ, ꯒ꯭ꯔꯦꯅꯦꯗ ꯏꯒꯅꯤꯇꯔ ꯑꯃ, ꯂꯣꯀꯦꯜ ꯃꯦꯗ ꯃꯣꯔꯇꯥꯔ ꯄꯣꯝꯄꯤ ꯑꯍꯨꯝ, ꯀꯥꯞꯄ ꯌꯥꯔꯤꯕ ꯅꯣꯡꯃꯩ ꯃꯔꯨ ꯃꯔꯤ ꯑꯃꯗꯤ ꯕꯨꯂꯦꯠ ꯄ꯭ꯔꯨꯐ ꯖꯦꯀꯦꯠ ꯑꯅꯤꯅꯤ ꯍꯥꯏꯅ ꯆꯦꯔꯣꯜ ꯑꯁꯤꯅ ꯃꯈꯥ ꯇꯥꯔꯤ꯫ ꯃꯈꯥ ꯇꯥꯔꯛꯄ ꯄꯥꯎꯗ ꯖꯤꯔꯤꯕꯥꯝꯗ ꯀꯨꯀꯤ ꯃꯤꯂꯤꯇꯦꯟꯠꯁꯤꯡꯅ ꯃꯩꯇꯩ ꯈꯨꯜꯗ ꯑꯃꯨꯛ ꯅꯧꯅ ꯂꯥꯟꯗꯥꯔꯛꯈ꯭ꯔꯦ꯫ ꯅꯨꯃꯤꯠ ꯈꯔꯅꯤ ꯏꯪꯅ ꯂꯩꯔꯨꯔꯕ ꯃꯇꯨꯡ ꯉꯔꯥꯡ ꯑꯃꯨꯛ ꯖꯤꯔꯤꯕꯥꯝ ꯗꯤꯁꯇ꯭ꯔꯤꯛꯇ ꯀꯨꯀꯤ ꯃꯤꯂꯤꯇꯦꯟꯠꯁꯤꯡꯅ ꯃꯤꯇꯩꯗ ꯂꯥꯟꯗꯥꯕꯒꯤ ꯊꯧꯑꯣꯡꯁꯤꯡ ꯆꯠꯊꯈ꯭ꯔꯦ꯫ ꯉꯁꯤꯁꯨ ꯀꯨꯀꯤ ꯃꯤꯂꯤꯇꯦꯟꯠꯁꯤꯡꯅ ꯃꯩꯇꯩꯗ ꯂꯥꯟꯗꯥꯔꯛꯄꯗꯒꯤ ꯈꯨꯜ ꯉꯥꯛꯄꯁꯤꯡꯅꯁꯨ ꯍꯟꯗꯨꯅ ꯅꯥꯀꯜ ꯑꯅꯤꯒꯤ ꯃꯔꯛꯇ ꯑꯀꯟꯕ ꯃꯑꯣꯡꯗ ꯅꯣꯡꯃꯩ ꯀꯥꯞꯅꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯉꯔꯥꯡ ꯅꯨꯃꯤꯗꯥꯡ ꯄꯨꯡ 7 ꯔꯣꯝ ꯇꯥꯕꯗ ꯖꯤꯔꯤꯕꯥꯝ ꯗꯤꯁꯇ꯭ꯔꯤꯛꯀꯤ ꯃꯣꯡꯕꯨꯡ ꯃꯩꯇꯩ ꯈꯨꯜꯗ ꯀꯨꯀꯤ ꯃꯤꯂꯤꯇꯦꯟꯠꯁꯤꯡꯅ ꯑꯐꯕ ꯃꯈꯜꯒꯤ ꯅꯣꯡꯃꯩ ꯁꯤꯖꯤꯟꯅꯗꯨꯅ ꯂꯥꯟꯗꯥꯔꯛꯈꯤꯕꯅꯤ꯫ ꯃꯗꯨꯗ ꯃꯤꯇꯩ ꯈꯨꯜ ꯉꯥꯛꯄꯁꯤꯡꯅꯁꯨ ꯍꯟꯗꯨꯅ ꯅꯣꯡꯃꯩ ꯀꯥꯞꯅꯈꯤ꯫ ꯑꯗꯨꯃꯛꯄꯨ ꯅꯥꯀꯜ ꯑꯅꯤꯒꯤ ꯃꯔꯛꯇ ꯑꯁꯤ ꯑꯅꯥ ꯌꯥꯎꯕꯒꯤ ꯄꯥꯎꯗꯤ ꯂꯩꯇꯦ꯫ ꯅꯣꯡꯃꯩ ꯀꯥꯞꯅꯕ ꯃꯐꯝ ꯑꯗꯨꯗ ꯈꯨꯗꯛꯇ ꯁꯦꯀ꯭ꯌꯨꯔꯤꯇꯤ ꯐꯣꯔꯁꯁꯤꯡ ꯆꯪꯁꯤꯟꯗꯨꯅ ꯐꯤꯕꯝ ꯑꯗꯨ ꯂꯥꯛꯁꯤꯟꯕꯒ ꯂꯣꯏꯅꯅ ꯅꯨꯃꯤꯗꯥꯡ ꯄꯨꯡ 8 ꯔꯣꯝ ꯇꯥꯕ ꯃꯇꯝꯗ ꯅꯣꯡꯃꯩ ꯀꯥꯞꯅꯕ ꯑꯗꯨ ꯂꯦꯞꯈꯤ꯫ ꯑꯣꯊꯣꯔꯤꯇꯤꯁꯤꯡꯒꯤ ꯃꯥꯏꯀꯩꯗꯒꯤ ꯃꯐꯝ ꯑꯗꯨꯒꯤ ꯐꯤꯕꯝ ꯀꯨꯞꯅ ꯌꯦꯡꯁꯤꯟꯈꯤꯕꯒ ꯂꯣꯏꯅꯅ ꯁꯦꯀ꯭ꯌꯨꯔꯤꯇꯤ ꯐꯣꯔꯁꯅ ꯑꯣꯄꯔꯦꯁꯟ ꯆꯠꯊꯕꯒꯤ ꯊꯕꯛꯁꯨ ꯊꯕꯛꯇ ꯈꯨꯟꯖꯥꯁꯤꯡꯅ ꯃꯇꯦꯡ ꯄꯥꯡꯕꯤꯅꯕ ꯈꯪꯍꯟꯈꯤ꯫ ꯅꯨꯃꯤꯠ ꯈꯔꯅꯤꯒꯤ ꯃꯃꯥꯡꯗ ꯃꯣꯕꯨꯡ ꯃꯩꯇꯩ ꯈꯨꯜꯗ ꯗ꯭ꯔꯣꯟ ꯀꯌꯥ ꯄꯥꯏꯕ ꯈꯨꯟꯖꯥꯁꯤꯡꯅ ꯎꯅꯈꯤ꯫ ꯄꯥꯎꯒꯤ ꯂꯤꯈꯨꯠ ꯑꯃꯅ ꯐꯣꯡꯗꯣꯔꯛꯄꯗ, ꯃꯣꯕꯨꯡ ꯈꯨꯜꯗ ꯉꯁꯤ ꯅꯨꯡꯊꯤꯜ ꯄꯨꯡ 12ꯔꯣꯝ ꯇꯥꯕꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯟꯗꯨꯅ ꯂꯥꯟꯗꯥꯔꯛꯈ꯭ꯔꯦ꯫ ꯃꯗꯨꯗ ꯈꯨꯜ ꯉꯥꯛꯄꯁꯤꯡꯅꯁꯨ ꯍꯟꯗꯨꯅ ꯅꯥꯀꯜ ꯑꯅꯤꯒꯤ ꯃꯔꯛꯇ ꯅꯣꯡꯃꯩ ꯀꯥꯞꯅꯈꯤꯕꯅꯤ ꯍꯥꯏꯔꯤ꯫ ꯑꯗꯨꯕꯨ ꯃꯤ ꯁꯤꯕ ꯑꯃꯁꯨꯡ ꯁꯣꯛꯄꯒꯤ ꯄꯥꯎꯗꯤ ꯐꯪꯈꯤꯕ ꯂꯩꯇꯦ꯫ ꯑꯃꯔꯣꯝꯗ, ꯁꯦꯀ꯭ꯌꯨꯔꯤꯇꯤ ꯐꯣꯔꯁꯅ ꯏꯝꯐꯥꯜ ꯏꯁꯀꯤ ꯆꯥꯅꯨꯡ ꯑꯃꯁꯨꯡ ꯁꯤ ꯖꯧꯂꯦꯟ ꯈꯨꯜꯗ ꯊꯤꯕ ꯍꯨꯝꯕꯒꯤ ꯊꯕꯛ ꯆꯠꯊꯕꯗ ꯁꯤꯡꯒꯜ ꯕꯦꯔꯦꯜ ꯔꯥꯏꯐꯜ XLRꯒꯤ ꯃꯦꯒꯥꯖꯤꯟ ꯑꯃ, ꯃꯔꯨ ꯀꯌꯥ ꯑꯃ ꯍꯧꯈꯤꯕ ꯅꯤꯡꯊꯧꯀꯥꯕ ꯅꯨꯃꯤꯠꯇ ꯐꯪꯕ ꯉꯝꯈ꯭ꯔꯦ ꯍꯥꯏꯔꯤ꯫ ꯃꯈꯥ ꯇꯥꯔꯛꯄ ꯄꯥꯎꯗ, ꯌꯨꯇ꯭ꯌꯨꯕ ꯑꯃꯗꯤ ꯁꯣꯁꯤꯌꯦꯜ ꯃꯦꯗꯤꯌꯥꯒꯤ ꯈꯨꯠꯊꯥꯡꯗ ꯊꯧꯗꯣꯛ ꯑꯃꯒꯤ ꯄꯥꯎ ꯃꯤꯌꯥꯝꯗ ꯌꯧꯍꯟꯒꯦ ꯍꯥꯏꯔꯕꯗꯤ ꯑꯗꯣꯝꯒꯤ ꯗꯤꯇꯦꯜꯁꯤꯡ ꯃꯔꯤ ꯂꯩꯅꯕꯗ ꯄꯤꯒꯗꯕꯅꯤ꯫ IPR Meghalaya. ꯀꯔꯤꯒꯨꯝꯕ ꯑꯗꯣꯝ ꯑꯗꯣꯝꯅ ꯃꯤꯌꯥꯝꯗ ꯀꯔꯤꯒꯨꯝꯕ ꯃꯈꯜ ꯑꯃꯒꯤ ꯄꯥꯎꯁꯤꯡ ꯌꯧꯍꯟꯕꯤꯅꯤꯡꯕ ꯇꯥꯔꯕꯗꯤ, ꯑꯗꯣꯝ ꯑꯗꯣꯝꯅ ꯁꯤꯖꯤꯟꯅꯔꯤꯕ ꯄ꯭ꯂꯦꯠꯐꯣꯔꯝꯁꯤꯡ ꯑꯗꯨꯒꯤ ꯃꯔꯤ ꯂꯩꯅꯕꯁꯤꯡꯗ ꯔꯦꯖꯤꯁꯇꯥꯔ ꯇꯧꯕ ꯃꯊꯧ ꯇꯥꯔꯦ꯫ ꯃꯦꯘꯥꯂꯌꯥ ꯂꯩꯉꯥꯛꯅ ꯂꯧꯈꯠꯂꯛꯂꯤꯕ ꯈꯣꯡꯊꯥꯡ ꯑꯃꯗ ꯈꯨꯗꯝ ꯑꯃ ꯑꯣꯏꯅ, ꯑꯗꯣꯝꯅ ꯌꯨꯇ꯭ꯌꯨꯕꯀꯤ ꯈꯨꯠꯊꯥꯡꯗ ꯊꯧꯗꯣꯛ ꯑꯃꯒꯤ ꯄꯥꯎ ꯃꯤꯌꯥꯝꯗ ꯌꯧꯍꯟꯒꯦ ꯍꯥꯏꯔꯕꯗꯤ, ꯑꯗꯣꯝꯒꯤ ꯃꯤꯡ, ꯂꯩꯐꯝ, ꯂꯣꯏꯅꯅ ꯑꯇꯩ ꯃꯔꯤ ꯂꯩꯅꯕ ꯗꯤꯇꯦꯜꯁꯤꯡ ꯃꯦꯘꯥꯂꯌꯥꯒꯤ ꯏꯟꯐꯣꯔꯃꯦꯁꯟ ꯑꯦꯟ ꯄꯕ꯭ꯂꯤꯛ ꯔꯤꯂꯦꯁꯟꯁ ꯗꯤꯄꯥꯔꯠꯃꯦꯟꯠꯅ ꯍꯥꯟꯅ ꯁꯨꯡꯁꯣꯏ ꯁꯣꯏꯗꯅ ꯄꯤꯁꯤꯟꯒꯗꯕꯅꯤ ꯍꯥꯏꯔꯤ꯫ ꯍꯤꯔꯝ ꯑꯁꯤꯒꯤ ꯃꯇꯥꯡꯗ ꯃꯦꯘꯥꯂꯌꯥꯒꯤ IPR ꯗꯤꯄꯥꯔꯠꯃꯦꯟꯠꯅ ꯅꯣꯇꯤꯐꯤꯀꯦꯁꯟ ꯑꯃ ꯊꯣꯛꯈ꯭ꯔꯦ꯫ ꯍꯥꯏꯔꯤꯕ ꯈꯣꯡꯊꯥꯡꯁꯤꯡ ꯑꯁꯤ ꯃꯦꯘꯥꯂꯌꯥ ꯄꯕ꯭ꯂꯤꯛ ꯀꯝꯃꯨꯅꯤꯀꯦꯁꯟ ꯄꯣꯂꯤꯁꯤ 2024ꯒꯤ ꯃꯈꯥꯗ ꯃꯤꯌꯥꯝꯗ ꯑꯆꯨꯝꯕ ꯄꯥꯎ ꯌꯧꯍꯟꯕꯒꯤ ꯄꯥꯟꯗꯝꯗꯅꯤ ꯍꯥꯏꯔꯤ꯫ ꯑꯅꯧꯕ ꯈꯣꯡꯊꯥꯡ ꯑꯁꯤꯒꯤ ꯃꯅꯨꯡ ꯆꯟꯅ ꯃꯦꯘꯥꯂꯌꯒꯤ DIPRꯗ ꯍꯥꯟꯅ ꯏꯝꯄꯦꯅꯦꯜ ꯇꯧꯗꯕ ꯅꯠꯇ꯭ꯔꯒ ꯑꯦꯛꯔꯤꯗꯤꯇꯦꯗ ꯀꯥꯔꯗ ꯍꯣꯜꯗꯔ ꯅꯠꯇꯕꯁꯤꯡꯅ ꯃꯈꯣꯏ ꯃꯈꯣꯏꯒꯤ ꯗꯤꯇꯦꯜꯁꯤꯡꯒ ꯀꯣꯟꯅꯅ DIPRꯒꯤ ꯑꯣꯐꯤꯁꯇ ꯔꯦꯖꯤꯁꯇ꯭ꯔꯦꯁꯟ ꯇꯧꯒꯗꯕꯅꯤ ꯍꯥꯏꯔꯤ꯫ ꯀꯔꯤꯒꯨꯝꯕ ꯍꯥꯏꯔꯤꯕꯁꯤꯡ ꯑꯁꯤ ꯇꯧꯗꯅ ꯃꯤꯑꯣꯏ ꯑꯃꯠꯇꯅ ꯁꯣꯁꯤꯌꯦꯜ ꯃꯦꯗꯤꯌꯥꯒꯤ ꯈꯨꯠꯊꯥꯡꯗ ꯄꯥꯎ ꯑꯃꯠꯇ ꯁꯤꯌꯔ ꯇꯧꯕ ꯌꯥꯔꯣꯏ ꯍꯥꯏꯔꯤ꯫ ꯀꯔꯤꯒꯨꯝꯕ ꯊꯦꯡꯅꯔꯕꯗꯤ ꯃꯈꯣꯏꯁꯤꯡ ꯑꯗꯨꯒꯤ ꯃꯊꯛꯇ ꯂꯣꯒꯤ ꯑꯣꯏꯕ ꯑꯀꯟꯕ ꯊꯕꯛ ꯂꯧꯈꯠꯂꯒꯅꯤ ꯍꯥꯏꯅꯁꯨ ꯃꯦꯘꯥꯂꯌꯒꯤ ꯒꯚꯔꯟꯃꯦꯟꯠꯀꯤ ꯃꯥꯏꯀꯩꯗꯒꯤ ꯈꯪꯍꯜꯂꯛꯂꯤ꯫ ꯃꯈꯥ ꯇꯥꯔꯛꯄ ꯄꯥꯎꯗ ꯑꯦꯗꯤꯇꯣꯔꯤꯌꯦꯜ ꯀꯂꯝꯗꯒꯤ ꯃꯆꯪ ꯑꯣꯏꯕ ꯄꯥꯎ ꯑꯃ ꯂꯧꯈꯠꯆꯔꯤ꯫ ꯃꯁꯦꯜ ꯍꯨꯟꯖꯤꯟꯅꯕꯒꯤ ꯃꯍꯨꯠꯇ ꯄꯨꯟꯅ ꯌꯦꯛꯅꯕ ꯃꯥꯏꯊꯤꯕ ꯄꯤꯕ ꯃꯊꯧ ꯇꯥꯏ꯫ ꯁ꯭ꯇꯦꯠ ꯁ꯭ꯇꯦꯠ ꯑꯁꯤꯗ ꯃꯇꯝ ꯃꯇꯝꯒꯤ ꯊꯣꯛꯂꯛꯄ ꯊꯧꯗꯣꯛ ꯋꯥꯊꯣꯛꯀꯤ ꯏꯁꯨꯁꯤꯡꯒꯤ ꯋꯥꯔꯣꯏꯁꯤꯟ ꯄꯨꯔꯛꯄ ꯍꯥꯏꯕꯁꯤ ꯂꯩꯉꯥꯛꯀꯤ ꯃꯊꯧꯅꯤ꯫ ꯃꯤꯌꯥꯝꯒꯤ ꯑꯣꯏꯕ ꯊꯧꯗꯣꯛ ꯋꯥꯊꯣꯛꯁꯤꯡ ꯊꯣꯛꯍꯟꯗꯅꯕ ꯍꯣꯠꯅꯕꯁꯤꯁꯨ ꯂꯩꯉꯥꯛꯀꯤ ꯃꯊꯧꯗꯥꯡꯅꯤ꯫ ꯃꯇꯝ ꯃꯇꯝꯒꯤ ꯊꯣꯛꯂꯛꯄ ꯏꯁꯨꯁꯤꯡ ꯋꯥꯔꯣꯏꯁꯤꯟ ꯄꯨꯔꯛꯄ ꯉꯝꯗ꯭ꯔꯕꯗꯤ ꯈꯣꯏꯁꯥꯎꯅꯔꯕ ꯑꯃꯗꯤ ꯄꯦꯟꯗ꯭ꯔꯕ ꯃꯤꯌꯥꯝꯒꯤ ꯃꯥꯏꯀꯩꯗꯒꯤ ꯂꯩꯉꯥꯛꯀꯤ ꯊꯧꯑꯣꯡꯒꯤ ꯃꯥꯌꯣꯛꯇ ꯗꯦꯃꯣꯀ꯭ꯔꯦꯇꯤꯛ ꯑꯣꯏꯕ ꯈꯣꯜꯂꯥꯎ ꯑꯃꯗꯤ ꯃꯈꯜ ꯀꯌꯥꯒꯤ ꯈꯣꯡꯖꯪ ꯆꯪꯁꯤꯟꯕꯗ ꯑꯀꯥꯏꯕ ꯂꯩꯇꯦ꯫ ꯃꯁꯤꯗꯤ ꯂꯩꯉꯥꯛ ꯄꯊꯥꯞꯅ ꯄꯤꯕ ꯍꯛꯅꯤ꯫ ꯇꯧꯕꯇꯕꯨ ꯑꯟꯗꯦꯃꯣꯀ꯭ꯔꯦꯇꯤꯛ ꯑꯣꯏꯕ ꯚꯥꯏꯑꯣꯂꯦꯟꯁꯀꯤ ꯑꯣꯏꯕ ꯈꯣꯡꯖꯪꯗꯤ ꯂꯩꯉꯥꯛ ꯄꯊꯥꯞꯅ ꯑꯌꯥꯕ ꯄꯤꯗꯦ꯫ ꯃꯤꯌꯥꯝꯒꯤ ꯏꯍꯧꯒꯤ ꯈꯨꯗꯣꯡꯆꯥꯕ ꯂꯧꯔꯒ ꯀꯅꯥꯒꯨꯝꯕ ꯂꯝꯍꯦꯟ ꯇꯨꯍꯦꯟꯕꯁꯤꯡꯅ ꯃꯤꯌꯥꯝꯒꯤ ꯑꯣꯏꯕ ꯂꯟ ꯊꯨꯝ ꯌꯥꯏꯈꯥꯏ ꯊꯨꯒꯥꯏꯗꯨꯅ ꯃꯥꯡꯍꯟ ꯇꯥꯛꯍꯟꯕꯒꯤ ꯊꯕꯛꯁꯤꯡ ꯇꯣꯏꯅ ꯆꯠꯊꯕꯗꯒꯤ ꯁ꯭ꯇꯦꯠ ꯑꯁꯤꯅ ꯆꯥꯎꯈꯠꯄꯒꯤ ꯃꯥꯏꯀꯩꯗ ꯈꯨꯃꯥꯡ ꯆꯥꯎꯁꯤꯟꯕ ꯉꯝꯗꯕꯒꯤ ꯃꯔꯝ ꯑꯣꯏꯍꯟꯗꯕ ꯅꯠꯇꯦ꯫ ꯁ꯭ꯇꯦꯠ ꯑꯁꯤꯗ ꯍꯧꯖꯤꯛ ꯊꯣꯛꯂꯤꯕ ꯏꯔꯥꯡ ꯑꯁꯤꯒ ꯃꯔꯤ ꯂꯩꯅꯅ ꯃꯐꯝ ꯈꯔꯗ ꯅꯨꯃꯤꯗꯥꯡ ꯑꯊꯦꯡꯕꯗ ꯈꯣꯡꯖꯪ ꯆꯪꯁꯤꯟꯕ ꯃꯤꯑꯣꯏꯁꯤꯡꯒꯤ ꯃꯔꯛꯇꯒꯤ ꯌꯨꯝ ꯌꯨꯝꯗ ꯆꯪꯗꯨꯅ ꯃꯤ ꯐꯨꯕ, ꯄꯣꯠꯂꯝ ꯆꯩꯔꯝꯁꯤꯡ ꯌꯥꯏꯈꯥꯏꯕ, ꯊꯨꯒꯥꯏꯕ ꯑꯃꯗꯤ ꯃꯩ ꯊꯥꯕꯒꯤ ꯊꯕꯛ ꯃꯅꯨꯡ ꯆꯟꯅ ꯀꯩꯁꯥꯝꯄꯥꯠ ꯇ꯭ꯔꯥꯐꯤꯛ ꯄꯣꯏꯟꯠꯀꯤ ꯇ꯭ꯔꯥꯐꯤꯛ ꯁꯤꯒꯅꯦꯜ ꯑꯃꯗꯤ CCTV ꯀꯦꯃꯦꯔꯥꯅꯆꯤꯡꯕꯁꯤꯡ ꯊꯨꯒꯥꯏꯔꯝꯕ ꯑꯃꯗꯤ ꯃꯩ ꯊꯥꯗꯣꯛꯂꯝꯈꯤꯕ ꯑꯗꯨ ꯍꯧꯖꯤꯛ ꯐꯥꯎꯕ ꯁꯦꯝꯖꯤꯟ ꯁꯥꯖꯤꯟꯕ ꯉꯝꯗꯅ ꯂꯩꯔꯤ꯫ ꯃꯁꯤꯅ ꯃꯔꯝ ꯑꯣꯏꯔꯒ ꯂꯝꯕꯤ ꯆꯠꯄꯁꯤꯡꯗ ꯆꯥꯎꯅ ꯈꯨꯗꯣꯡꯆꯥꯗꯕ ꯃꯥꯌꯣꯛꯅꯗꯨꯅ ꯂꯝꯕꯤꯒꯤ ꯈꯨꯗꯣꯡꯊꯤꯕ ꯑꯦꯛꯁꯤꯗꯦꯟꯠ ꯊꯣꯛꯄ ꯌꯥꯎꯔꯦ꯫ ꯇ꯭ꯔꯥꯐꯤꯛ ꯁꯤꯒꯅꯦꯜ, CCTV camera ꯑꯃꯗꯤ ꯂꯝꯕꯤ ꯁꯦꯝꯕꯗ ꯁꯤꯖꯤꯟꯅꯕ ꯃꯦꯆꯤꯟꯁꯤꯡ ꯊꯨꯒꯥꯏꯕꯗ ꯆꯦꯟꯅꯕꯁꯤꯡꯒꯤ ꯃꯊꯛꯇ ꯂꯩꯉꯥꯛꯀꯤ ꯃꯥꯏꯀꯩꯗꯒꯤ ꯉꯁꯤ ꯐꯥꯎꯕ ꯐꯥꯒꯠꯄ ꯂꯩꯇ꯭ꯔꯤ꯫ ꯂꯣꯏꯅꯅ ꯑꯍꯤꯡ ꯑꯍꯤꯡꯗ ꯈꯣꯡꯖꯪ ꯆꯪꯁꯤꯟꯕꯁꯤꯡꯅ ꯁꯤꯡꯖꯃꯩꯗ ꯍꯧꯈꯤꯕ ꯅꯨꯃꯤꯠ ꯈꯔꯅꯤꯒꯤ ꯃꯃꯥꯡꯗ ꯇꯣꯏꯅ ꯆꯪꯁꯤꯟꯈꯤꯕ ꯈꯣꯡꯖꯪꯁꯤꯡꯗ ꯁꯔꯨꯛ ꯌꯥꯕꯁꯤꯡꯒꯤ ꯃꯔꯛꯇꯒꯤ ꯄꯨꯂꯤꯁ ꯇꯝꯅ ꯅꯣꯡꯃꯩ ꯑꯃꯗꯤ ꯁ꯭ꯃꯣꯛ ꯕꯣꯝ ꯌꯥꯎꯅ ꯅꯥꯎꯔꯤꯅꯆꯤꯡꯕ ꯀꯥꯞꯄꯗ ꯀꯟꯇ꯭ꯔꯣꯜ ꯇꯧꯅꯕ ꯄꯨꯂꯤꯁꯀꯤ ꯃꯥꯏꯀꯩꯗꯒꯤ ꯁ꯭ꯃꯣꯛ ꯕꯣꯝ ꯀꯥꯞꯄꯗ ꯌꯨꯝꯗꯒꯤ ꯃꯄꯥꯟ ꯊꯣꯛꯇꯅ ꯂꯩꯖꯕ ꯃꯤꯑꯣꯏ ꯀꯌꯥ ꯆꯩꯊꯦꯡ ꯅꯪꯈꯤꯕꯁꯤꯡ ꯃꯔꯛꯇ ꯊꯥ 9ꯒꯤ ꯅꯧꯄꯨꯔꯤꯕꯤ ꯃꯧ ꯅꯍꯥ ꯑꯃ ꯅꯨꯡꯁꯥ ꯁꯣꯔ ꯍꯣꯟꯕ ꯉꯝꯗꯕꯒꯤ ꯄꯨꯛꯅꯨꯡꯒꯤ ꯑꯉꯥꯡ ꯁꯤꯅ ꯄꯣꯛꯈꯤꯕ ꯋꯥꯊꯣꯛ ꯂꯩꯔꯤ꯫ ꯂꯣꯏꯅꯅ ꯑꯉꯥꯡꯒꯤ ꯃꯃꯥ ꯂꯥꯏꯀꯟꯅꯔꯤꯕ ꯑꯗꯨꯒꯤ ꯄꯨꯟꯁꯤ ꯈꯨꯗꯣꯡꯊꯤꯅꯤꯡꯉꯥꯏ ꯑꯣꯏꯕ ꯐꯤꯕꯝꯗ ꯍꯤꯡꯕ ꯑꯃꯁꯨꯡ ꯆꯪꯕ ꯑꯅꯤꯒꯤ ꯂꯪꯗꯥꯏꯗ ICUꯗ ꯂꯥꯏꯀꯟꯅꯔꯤ꯫ ꯂꯥꯏꯕꯛ ꯊꯤꯕꯅ ꯉꯔꯥꯡ ꯑꯁꯤ ꯃꯍꯥꯛ ꯂꯩꯈꯤꯗꯕꯅꯤ꯫ ꯐꯣꯔꯦꯅꯔ ꯆꯤꯟ ꯀꯨꯀꯤ ꯖꯣ ꯅꯥꯔꯀꯣ ꯇꯦꯔꯣꯔꯤꯁꯠꯁꯤꯡꯅ ꯑꯄꯨꯟꯕꯒꯤ ꯁꯛꯇꯝ ꯊꯨꯒꯥꯏꯅꯕ ꯂꯥꯟꯗꯥꯔꯛꯈꯤꯕꯁꯤꯡꯒꯤ ꯃꯥꯌꯣꯛꯇ ꯃꯤꯌꯥꯝ ꯄꯨꯟꯅ ꯂꯥꯟꯊꯦꯡꯃꯤꯟꯅꯕꯒꯤ ꯃꯍꯨꯠꯇ ꯑꯩꯈꯣꯏ ꯃꯁꯦꯜꯒꯤ ꯃꯔꯛꯇ ꯑꯣꯟꯁꯤꯟꯅꯗꯨꯅ ꯏꯔꯥꯡ ꯍꯧꯕꯅ ꯋꯥꯔꯣꯏꯁꯤꯟ ꯑꯁꯤ ꯄꯨꯔꯛꯄ ꯉꯝꯒꯗꯧꯔꯤꯕ꯭ꯔꯥ ꯍꯥꯏꯕꯁꯤꯁꯨ ꯅꯩꯅꯅꯤꯡꯉꯥꯏ ꯑꯣꯏ꯫ ꯊꯣꯛꯂꯤꯕ ꯏꯔꯥꯡ ꯑꯁꯤꯒꯤ ꯃꯇꯥꯡꯗ ꯄꯣꯂꯤꯇꯤꯀꯦꯜ ꯄꯥꯔꯇꯤ, CSO ꯑꯃꯗꯤ ꯑꯈꯪ ꯑꯍꯩꯁꯤꯡꯒꯤ ꯃꯔꯛꯇꯒꯤ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯗ ꯀꯟꯁꯇ꯭ꯔꯛꯇꯤꯕ ꯑꯣꯏꯕ ꯃꯑꯣꯡꯗ ꯅꯩꯅꯗꯨꯅ ꯋꯥꯔꯣꯏꯁꯤꯟ ꯄꯨꯔꯛꯅꯕ ꯍꯣꯠꯅꯕꯗ ꯑꯀꯥꯏꯕ ꯂꯩꯇꯦ꯫ ꯃꯁꯤꯒꯤ ꯑꯣꯟꯅ ꯇꯩꯅꯕꯗ ꯑꯩꯈꯣꯏ ꯃꯁꯦꯜꯒꯤ ꯃꯔꯛꯇ ꯑꯃꯅ ꯑꯃꯗ ꯃꯔꯥꯜ ꯁꯤꯖꯤꯟꯕ ꯑꯃꯁꯨꯡ ꯑꯟꯄꯥꯔꯂꯤꯌꯥꯃꯦꯟꯇꯔꯤ ꯑꯣꯏꯕ ꯐꯖꯗꯕ ꯋꯥꯍꯩ ꯋꯥꯇꯥꯁꯤꯡ ꯁꯤꯖꯤꯟꯅꯗꯨꯅ ꯆꯩ ꯊꯥꯡꯕꯒꯤ ꯊꯕꯛꯁꯤꯡ ꯆꯠꯊꯕꯗꯒꯤ ꯃꯤꯌꯥꯝꯒꯤ ꯑꯣꯏꯕ ꯆꯃꯝꯅꯕ ꯊꯣꯛꯍꯟꯗꯨꯅ ꯂꯥꯟꯊꯦꯡꯒꯤ ꯃꯥꯏꯑꯣꯟ ꯂꯥꯟꯅ ꯆꯠꯈꯤꯅꯕꯒꯤ ꯃꯔꯝ ꯑꯣꯏꯍꯟꯗꯅꯕ ꯍꯣꯠꯅꯕ ꯆꯨꯝꯃꯤ꯫ ꯈꯟꯅ ꯅꯩꯅꯕꯒꯤ ꯃꯇꯥꯡꯗ ꯂꯥꯟꯗꯥꯔꯛꯂꯤꯕꯁꯤꯡꯒꯤ ꯋꯥꯈꯜ ꯂꯧꯁꯤꯡ ꯑꯣꯏꯒꯗꯕ ꯋꯥꯐꯝꯁꯤꯡ ꯌꯥꯔꯤꯕ ꯃꯈꯩ ꯉꯥꯡ ꯁꯛꯇꯕ ꯆꯨꯝꯃꯤ꯫ ꯌꯦꯛꯅꯕꯗ ꯂꯥꯟꯊꯦꯡꯒꯤ ꯑꯣꯏꯕ ꯍꯥꯏꯗꯣꯛꯄ ꯍꯥꯏꯕꯁꯤ ꯑꯁꯤꯡꯕꯒꯤ ꯊꯧꯁꯤꯜꯅꯤ ꯂꯧꯗꯦ꯫ ꯂꯥꯟꯒꯤ ꯃꯩꯆ꯭ꯔꯥꯡ ꯃꯥꯌꯣꯛꯅꯔꯤꯕ ꯃꯤꯌꯥꯝ, ꯃꯔꯨꯑꯣꯏꯅ ꯌꯦꯜꯍꯧꯃꯤ ꯃꯩꯇꯩꯁꯤꯡꯅ ꯑꯄꯨꯟꯕꯒꯤ ꯁꯛꯇꯝ, ꯄꯨꯟꯁꯤ, ꯂꯟ-ꯊꯨꯝ ꯉꯥꯛꯄ ꯁꯦꯟꯅꯕꯒꯤꯗꯃꯛ ꯑꯩꯈꯣꯏ ꯃꯁꯦꯜꯒꯤ ꯃꯔꯛꯇ ꯃꯥꯟꯅꯗꯕ ꯋꯥꯈꯜꯂꯣꯟ ꯑꯃꯗꯤ ꯄꯨꯟꯅ ꯆꯪꯁꯤꯟꯃꯤꯟꯅꯕ ꯌꯥꯗꯕꯒꯤ ꯋꯥꯈꯜꯂꯣꯟ ꯂꯩꯕ ꯌꯥꯎꯔꯕꯁꯨ, ꯃꯗꯨ ꯄꯨꯝꯅꯃꯛ ꯊꯥꯗꯣꯛꯅꯗꯨꯅ ꯐꯨꯔꯨꯞꯀꯤ ꯁꯛꯇꯝ ꯉꯥꯛꯅꯕꯒꯤ ꯑꯃꯠꯇ ꯑꯣꯏꯕꯒꯤ ꯐꯤꯔꯦꯞ ꯂꯧꯃꯤꯟꯅꯕ ꯃꯇꯝ ꯑꯣꯏꯔꯦ꯫ ꯃꯇꯥꯡ ꯑꯁꯤꯗ ꯅꯤꯡꯁꯤꯡꯅꯤꯡꯉꯥꯏ ꯑꯣꯏꯔꯤꯕꯗꯤ, ꯏꯃꯥ ꯂꯩꯕꯥꯛꯀꯤꯗꯤ ꯍꯦꯟꯅ ꯅꯨꯡꯁꯤꯕ ꯑꯃ ꯂꯩꯇꯦ꯫ ꯏꯃꯥ ꯂꯩꯕꯥꯛꯀꯤ ꯁꯛꯇꯝ ꯊꯨꯒꯥꯏꯅꯕ ꯂꯥꯟꯗꯥꯔꯛꯈꯤꯕꯁꯤꯡꯅ ꯈ꯭ꯋꯥꯏꯗꯒꯤ ꯆꯥꯎꯕ ꯌꯦꯛꯅꯕꯅꯤ ꯍꯥꯏꯕꯗꯨ ꯄꯨꯟꯅ ꯈꯪꯃꯤꯟꯅꯕ ꯃꯊꯧ ꯇꯥꯏ꯫ ꯌꯦꯛꯅꯕꯁꯤꯡꯒꯤ ꯂꯥꯟꯊꯦꯡꯅꯕꯗ ꯄꯦꯟꯗꯕ ꯀꯌꯥ ꯂꯩꯔꯕꯁꯨ, ꯂꯥꯟ ꯉꯥꯛꯂꯤꯕ ꯃꯤꯌꯥꯝꯒꯤ ꯃꯔꯛꯇ ꯑꯩꯈꯣꯏ ꯃꯁꯦꯜ ꯑꯣꯟꯁꯤꯟꯅꯕꯒꯤ ꯃꯍꯨꯠꯇ ꯑꯈꯥꯡ ꯀꯟꯕꯒ ꯏꯔꯣꯏꯅꯅ ꯌꯦꯛꯅꯕꯁꯤꯡ ꯃꯥꯏꯊꯤꯕ ꯄꯤꯕ ꯉꯝꯅꯕ ꯍꯟꯕ ꯂꯩꯇꯅ ꯃꯥꯌꯣꯛꯅꯕ ꯑꯗꯨꯕꯨ ꯃꯔꯩꯕꯥꯛ ꯅꯨꯡꯁꯤꯕꯒꯤ ꯃꯆꯠꯅꯤ꯫ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯂꯥꯟꯗꯥꯔꯛꯂꯤꯕꯁꯤꯡ ꯑꯗꯨ ꯀꯔꯝꯕ ꯂꯩꯕꯥꯛꯀꯤ ꯃꯤꯑꯣꯏꯁꯤꯡꯅꯣ? ꯃꯈꯣꯏꯒꯤ ꯃꯔꯨꯝꯗ ꯀꯅꯥ ꯀꯅꯥ ꯂꯩꯕꯒꯦ? ꯂꯥꯟ ꯑꯁꯤ ꯃꯇꯝ ꯁꯥꯡꯅ ꯋꯥꯔꯣꯏꯁꯤꯟ ꯄꯨꯔꯛꯄ ꯉꯝꯗꯕꯒꯤ ꯃꯔꯝꯅ ꯀꯔꯤꯅꯣ ꯍꯥꯏꯕꯗꯨ ꯄꯨꯟꯅ ꯊꯤꯗꯣꯛꯇꯨꯅ ꯋꯥꯔꯣꯏꯁꯤꯟ ꯄꯨꯔꯛꯅꯕ ꯃꯤꯌꯥꯝꯅ ꯈꯣꯡꯖꯪ ꯆꯪꯁꯤꯟꯕꯗ ꯀꯅꯥ ꯑꯃꯠꯇꯅ ꯊꯤꯡꯕ ꯉꯝꯂꯣꯏ꯫ ꯂꯣꯏꯅꯅ ꯑꯄꯨꯟꯕꯒꯤ ꯈꯣꯡꯖꯪꯅ ꯃꯥꯏ ꯄꯥꯛꯄꯁꯨ ꯉꯝꯒꯅꯤ ꯍꯥꯏꯕꯒꯤ ꯊꯥꯖꯕ ꯂꯩ꯫